ꯄꯥꯎꯒꯤ ꯊꯧꯔꯝ ꯁꯔꯨꯛ ꯌꯥꯕꯤꯔꯤꯕ ꯈ꯭ꯋꯥꯏ ꯄꯨꯝꯅꯃꯛꯄꯨ ꯔꯥꯖꯟ ꯈꯨꯃꯨꯛ ꯆꯝꯅ ꯇꯔꯥꯝꯅ ꯑꯣꯛꯆꯕꯒ ꯂꯣꯏꯅꯅ ꯈꯨꯔꯨꯝꯖꯔꯤ꯫ ꯍꯧꯖꯤꯛ ꯏꯔꯝꯗꯝ ꯑꯃꯗꯤ ꯃꯄꯥꯟ ꯂꯝꯒꯤ ꯑꯣꯏꯕ ꯃꯔꯨꯑꯣꯏꯕ ꯄꯥꯎꯁꯤꯡ ꯃꯤꯌꯥꯝꯗ ꯄꯤꯖꯔꯤ꯫ ꯍꯧꯖꯤꯛ ꯑꯍꯥꯟꯕꯗ ꯉꯁꯤꯒꯤ ꯃꯔꯨꯑꯣꯏꯕ ꯄꯥꯎꯁꯤꯡ꯫ ꯍꯣꯝ ꯃꯤꯅꯤꯁꯇ꯭ꯔꯤꯅ ꯑꯣꯔꯗꯔ ꯄꯤꯗ꯭ꯔꯕꯗꯤ ꯃꯅꯤꯄꯨꯔꯗ ꯊꯣꯛꯄ ꯊꯧꯗꯣꯛꯁꯤꯡꯒꯤ ꯀꯦꯁ NIAꯅ ꯔꯦꯖꯤꯁꯇꯥꯔ ꯇꯧꯗꯨꯅ ꯊꯤꯖꯤꯟꯕ ꯉꯝꯂꯝꯗ꯭ꯔꯦ꯫ BJPꯒꯤ ꯊꯕꯛ ꯊꯧꯔꯝ ꯈꯨꯗꯤꯡꯃꯛ ꯕꯣꯏꯀꯣꯠ ꯇꯧꯕꯒꯤ ꯈꯣꯡꯖꯪ ꯆꯪꯁꯤꯜꯂꯒꯅꯤ꯫ ꯀꯨꯀꯤ ꯇꯦꯔꯣꯔꯤꯁꯁꯤꯡꯗ ꯃꯤꯂꯤꯇꯔꯤ ꯀ꯭ꯔꯦꯛꯗꯥꯎꯟ ꯆꯠꯊꯕ ꯉꯝꯂꯣꯏꯗꯕ ꯑꯣꯏꯔꯕꯗꯤ ꯐꯝ ꯊꯥꯗꯣꯛꯄꯤꯌꯨ, ꯀꯣꯀꯣꯃꯤ꯫ ꯆꯤꯐ ꯃꯤꯅꯤꯁꯇꯔ ꯑꯃꯁꯨꯡ ꯍꯣꯝ ꯃꯤꯅꯤꯁꯇꯔꯒꯤ ꯌꯨꯝꯗ ꯂꯩꯕꯥꯛ ꯃꯤꯌꯥꯝꯅ ꯈꯣꯡꯖꯪ ꯆꯪꯁꯤꯜꯂꯒ ꯃꯈꯣꯏꯒꯤ ꯐꯤꯔꯦꯞ ꯂꯧꯔꯒꯅꯤ, YK Dhiren. Naga ꯇꯥꯕ ꯃꯐꯝꯁꯤꯡꯗ ꯅꯨꯃꯤꯠ 3ꯅꯤꯒꯤ ꯇꯣꯇꯦꯜ ꯁꯠꯗꯥꯎꯟ ꯇꯧꯒꯅꯤ, ꯏꯃꯥꯔꯖꯦꯟꯁꯤ ꯁꯥꯔꯚꯤꯁ ꯅꯠꯇꯅ ꯑꯇꯩ ꯀꯣꯝꯊꯣꯛꯂꯣꯏ꯫ JACꯒꯤ ꯗꯤꯃꯥꯟ ꯈꯔ ꯅꯠꯇꯅ ꯑꯌꯥꯝꯕ ꯊꯕꯛꯇ ꯑꯣꯟꯊꯣꯛꯅꯕ ꯌꯥꯅꯈ꯭ꯔꯒ ꯅꯨꯃꯤꯠ 5ꯅꯤꯒꯤ ꯁꯠꯗꯥꯎꯟ ꯆꯠꯊꯔꯛꯄ ꯂꯥꯏꯕꯛ ꯊꯤꯕꯅꯤ, ꯍꯟꯗꯣꯛꯄꯤꯌꯨ꯫ ꯀꯛꯆꯤꯡ, ꯈꯣꯡꯖꯪꯂꯣꯏꯁꯤꯡꯒ ꯁꯦꯀꯨꯔꯤꯇꯤ ꯐꯣꯔꯁꯀ ꯆꯥꯎꯅ ꯃꯨꯛꯅꯈ꯭ꯔꯦ꯫ ꯍꯧꯖꯤꯛ ꯃꯈꯥ ꯇꯥꯕ ꯃꯔꯨꯑꯣꯏꯕ ꯄꯥꯎꯁꯤꯡ ꯄꯤꯖꯔꯤ꯫ NSCN-IMꯅ ꯀꯥꯡꯄꯣꯛꯄꯤꯗ ꯍꯥꯠꯈꯤꯕ ꯑꯀꯣꯏꯖꯝ ꯅꯣꯡꯉꯥꯟꯕꯒꯤ ꯀꯦꯁ ꯃꯅꯤꯄꯨꯔ ꯂꯩꯉꯥꯛꯅ NIAꯗ ꯈꯨꯠꯁꯤꯟꯅꯕꯤꯅꯕ ꯍꯣꯝ ꯃꯤꯅꯤꯁꯇ꯭ꯔꯤꯗ ꯑꯏꯕ ꯆꯦꯔꯣꯜ ꯄꯤꯗꯨꯅ ꯍꯥꯏꯖꯈ꯭ꯔꯕꯁꯨ, ꯃꯤꯅꯤꯁꯇ꯭ꯔꯤꯅ ꯑꯣꯔꯗꯔ ꯊꯣꯛꯇꯕꯗꯒꯤ NIAꯅ ꯂꯧꯈꯠꯂꯨ ꯌꯥꯗ꯭ꯔꯦ꯫ ꯍꯥꯏ ꯀꯣꯔꯠꯅ ꯍꯣꯝ ꯃꯤꯅꯤꯁꯇ꯭ꯔꯤꯗ ꯑꯦꯐꯤꯗꯦꯚꯤꯠ ꯐꯥꯏꯜ ꯇꯧꯔꯛꯅꯕ ꯑꯔꯣꯏꯕ ꯃꯇꯝ ꯄꯤꯈ꯭ꯔꯦ꯫ ꯍꯨꯌꯦꯟ ꯕ꯭ꯌꯨꯔꯣꯗꯒꯤ꯫ ꯃꯦ 3, 2023ꯗꯒꯤ ꯍꯧꯔꯛꯂꯒ ꯃꯇꯝ ꯈꯔ ꯂꯀꯛ ꯇꯧꯔꯛꯂꯕꯁꯨ, ꯂꯦꯞꯇꯅ ꯊꯣꯔꯛꯂꯤꯕ ꯇꯝꯊꯤꯔꯕ ꯂꯥꯟꯒꯤ ꯊꯧꯗꯣꯛꯁꯤꯡ ꯌꯥꯎꯅ ꯎꯈ꯭ꯔꯨꯜ ꯗꯤꯁꯇ꯭ꯔꯤꯛꯀꯤ ꯂꯤꯇꯥꯟ PSꯅ ꯀꯣꯟꯕ ꯃꯐꯝꯁꯤꯡꯗ ꯊꯣꯛꯄ ꯃꯤꯁꯤ ꯃꯤꯅꯥꯒꯤ ꯊꯧꯗꯣꯛ ꯈꯔꯗ ꯃꯅꯤꯄꯨꯔ ꯂꯩꯉꯥꯛꯅ ꯊꯧꯗꯣꯛꯁꯤꯡꯁꯤ ꯍꯦꯛ ꯊꯣꯛꯈꯤꯕꯒ NIAꯗ ꯁꯤꯟꯅꯔꯒꯅꯤ ꯍꯥꯏꯕꯒꯤ ꯋꯥꯐꯝ ꯐꯣꯡꯗꯣꯔꯛꯂꯕꯁꯨ, ꯑꯦꯖꯦꯟꯁꯤ ꯑꯁꯤꯒꯤ ꯃꯥꯏꯀꯩꯗꯒꯤꯗꯤ ꯃꯤꯅꯤꯁꯇ꯭ꯔꯤ ꯑꯣꯐ ꯍꯣꯝ ꯑꯦꯐꯤꯌꯥꯔꯁꯅ ꯑꯣꯔꯗꯔ ꯄꯤꯔꯛꯇ꯭ꯔꯤꯕ ꯐꯥꯎꯕ ꯀꯦꯁ ꯔꯦꯖꯤꯁꯇꯥꯔ ꯇꯧꯗꯨꯅ ꯏꯟꯚꯦꯁꯇꯤꯒꯦꯁꯟ ꯆꯠꯊꯕ ꯉꯝꯗꯦ ꯍꯥꯏꯕ ꯋꯥꯐꯝ ꯍꯥꯏ ꯀꯣꯔꯠꯇ ꯆꯠꯊꯔꯛꯂꯤꯕ ꯀꯦꯁ ꯑꯃꯒ ꯃꯔꯤ ꯂꯩꯅꯅ ꯐꯣꯡꯗꯣꯔꯛꯄꯗꯒꯤ ꯃꯅꯤꯄꯨꯔꯗ ꯊꯣꯛꯄ ꯊꯧꯗꯣꯛꯁꯤꯡꯒꯤ ꯀꯦꯁꯁꯤꯡ ꯍꯣꯝ ꯃꯤꯅꯤꯁꯇ꯭ꯔꯤꯅ ꯑꯣꯔꯗꯔ ꯄꯤꯗ꯭ꯔꯕꯗꯤ NIAꯅ ꯂꯧꯈꯠꯄ ꯉꯝꯗꯦ ꯍꯥꯏꯕꯁꯤ ꯃꯌꯦꯛ ꯁꯦꯡꯂꯦ꯫ ꯍꯥꯏ ꯀꯣꯔꯠ ꯑꯣꯐ ꯃꯅꯤꯄꯨꯔꯗ ꯆꯠꯊꯔꯛꯂꯤꯕ ꯀꯦꯁ ꯑꯁꯤ ꯀꯥꯡꯄꯣꯛꯄꯤ PSꯀ ꯁꯨꯞꯅꯇꯒꯤ ꯀꯤꯂꯣꯃꯤꯇꯔ 3 ꯂꯣꯝꯗꯃꯛ ꯂꯥꯞꯅꯕ ꯆꯉꯨꯕꯨꯡ ꯈꯨꯜꯒꯤ ꯃꯐꯝ ꯑꯃꯗ ꯀ꯭ꯋꯥꯀꯩꯊꯦꯜ ꯀꯣꯟꯖꯦꯡ ꯂꯩꯀꯥꯏꯗꯒꯤ ꯑꯀꯣꯏꯖꯝ ꯅꯣꯡꯉꯥꯟꯕ ꯀꯧꯕ ꯅꯍꯥ ꯑꯃꯕꯨ NSCN-IMꯒꯤ ꯀꯦꯗꯔꯁꯤꯡꯅꯤ ꯆꯤꯡꯅꯕꯁꯤꯡꯅ ꯍꯥꯠꯂꯒ ꯊꯝꯂꯝꯕꯗꯒꯤ ꯐꯦꯕ꯭ꯔꯨꯋꯥꯔꯤ 12, 2023ꯗ ꯐꯪꯂꯕ ꯃꯇꯨꯡꯗ ꯂꯩꯈꯤꯗ꯭ꯔꯕꯒꯤ ꯑꯄꯣꯛꯄꯤꯅ ꯍꯥꯏ ꯀꯣꯔꯠ ꯑꯣꯐ ꯃꯅꯤꯄꯨꯔꯗ ꯐꯥꯏꯜ ꯇꯧꯔꯛꯈꯤꯕ writ petition close civil number 631ꯒꯤ 2024ꯅꯤ꯫ AK ꯅꯣꯡꯉꯥꯟꯕꯕꯨ ꯃꯤꯍꯥꯠꯊꯤꯅ ꯍꯥꯠꯂꯝꯕꯒꯤ ꯃꯥꯌꯣꯛꯇ ꯁꯦꯝꯈꯤꯕ JCA ꯑꯃꯁꯨꯡ ꯃꯍꯥꯛꯀꯤ ꯑꯄꯣꯛꯄꯤ ꯑꯀꯣꯏꯖꯝ ꯁꯥꯟꯇꯤꯕꯂꯥꯅ ꯃꯅꯤꯄꯨꯔ ꯂꯩꯉꯥꯛꯇ ꯀꯟꯅ ꯇꯛꯁꯤꯟꯕꯗꯒꯤ ꯊꯧꯗꯣꯛ ꯑꯁꯤꯒꯤ case FIR number 8 close 2 2023 Kangpokpi PSꯅ ꯁꯨ ꯃꯣꯇꯣꯗ ꯔꯦꯖꯤꯁꯇꯥꯔ ꯇꯧꯗꯨꯅ ꯂꯧꯈꯠꯂꯕꯁꯨ, ꯀꯦꯁ ꯑꯁꯤ NIAꯗ ꯁꯤꯟꯅꯕꯤꯗꯨꯅ ꯏꯟꯚꯦꯁꯇꯤꯒꯦꯁꯟ ꯆꯠꯊꯍꯟꯕꯤꯌꯨ ꯑꯃꯁꯨꯡ ꯃꯔꯥꯜ ꯂꯩꯕ ꯃꯤꯑꯣꯏꯁꯤꯡ ꯂꯣꯒꯤ ꯃꯇꯨꯡ ꯏꯟꯅ ꯆꯩꯔꯥꯛ ꯄꯤꯕꯤꯌꯨ ꯍꯥꯏꯖꯕꯗꯒꯤ ꯃꯅꯤꯄꯨꯔ ꯂꯩꯉꯥꯛꯀꯤ ꯀꯃꯤꯁꯅꯔ ꯍꯣꯝꯅ ꯃꯥꯔꯆ 18, 2023ꯗ ꯃꯤꯅꯤꯁꯇ꯭ꯔꯤ ꯑꯣꯐ ꯍꯣꯝ ꯑꯦꯐꯤꯌꯔꯁꯀꯤ ꯁ꯭ꯄꯦꯁꯦꯜ ꯁꯦꯀ꯭ꯔꯦꯇꯔꯤ ꯏꯟꯇꯔꯅꯦꯜ ꯁꯦꯀ꯭ꯌꯨꯔꯤꯇꯤꯗ ꯑꯣꯐꯤꯁꯤꯌꯦꯜ ꯑꯣꯏꯕ ꯑꯏꯕ ꯆꯦꯔꯣꯜ ꯑꯃ ꯄꯤꯈꯤ꯫ ꯆꯦꯔꯣꯜ ꯑꯗꯨꯗ ꯊꯧꯗꯣꯛ ꯑꯁꯤꯒꯤ ꯀꯦꯁ NIAꯗ ꯁꯤꯟꯅꯗꯨꯅ ꯏꯟꯚꯦꯁꯇꯤꯒꯦꯁꯟ ꯆꯠꯊꯍꯟꯕꯤꯌꯨ ꯍꯥꯏꯖꯈꯤ꯫ NIAꯒꯤ ꯃꯥꯏꯀꯩꯗꯒꯤ ꯄꯤꯇꯤꯁꯟ ꯑꯁꯤꯒ ꯃꯔꯤ ꯂꯩꯅꯕ ꯐꯥꯏꯜ ꯇꯧꯔꯛꯈꯤꯕ ꯄꯨꯟꯅ ꯂꯃꯥꯏ 11 ꯄꯥꯟꯕ ꯑꯦꯐꯤꯗꯦꯚꯤꯠꯇ NIAꯅ ꯐꯣꯡꯗꯣꯔꯛꯂꯤꯕꯗꯤ, NIA ꯑꯦꯛꯀꯤ ꯃꯇꯨꯡ ꯏꯟꯅ ꯁꯦꯟꯇ꯭ꯔꯦꯜ ꯒꯚꯔꯟꯃꯦꯟꯠꯀꯤ ꯃꯅꯨꯡ ꯆꯜꯂꯤꯕ ministry of home affairs case ꯑꯁꯤ NIAꯗ ꯏꯟꯚꯦꯁꯇꯤꯒꯦꯁꯟ ꯆꯠꯊꯍꯟꯅꯕ ꯔꯤꯐꯔ ꯇꯧꯔꯛꯄ ꯃꯊꯧ ꯇꯥꯏ꯫ ꯑꯦꯖꯦꯟꯁꯤ ꯑꯁꯤ ꯂꯩꯕꯥꯛ ꯑꯁꯤꯒꯤ ꯁꯣꯚꯔꯦꯟꯇꯤꯗ ꯁꯤꯡꯅꯗꯨꯅ ꯇꯦꯔꯔ ꯑꯦꯛꯇꯤꯚꯤꯁꯁꯤꯡ ꯆꯠꯊꯔꯛꯂꯕ ꯑꯃꯁꯨꯡ ꯅꯦꯁꯅꯦꯜ ꯁꯦꯀ꯭ꯌꯨꯔꯤꯇꯤꯗ ꯁꯣꯛꯍꯟꯒꯗꯕ ꯊꯧꯗꯣꯛꯁꯤꯡ ꯏꯟꯚꯦꯁꯇꯤꯒꯦꯁꯟ ꯇꯧꯅꯕ ꯂꯤꯡꯈꯠꯈꯤꯕꯅꯤ꯫ ꯃꯔꯝ ꯑꯁꯤꯅ ꯃꯤꯅꯤꯁꯇ꯭ꯔꯤ ꯑꯣꯐ ꯍꯣꯝ ꯑꯦꯐꯤꯌꯔꯁꯀꯤ ꯐꯣꯔꯃꯦꯜ ꯑꯣꯏꯕ ꯗꯤꯔꯦꯛꯁꯟ ꯑꯃꯁꯨꯡ ꯑꯣꯔꯗꯔ ꯌꯥꯎꯗꯅ NIAꯗ ꯁꯨ ꯃꯣꯇꯣꯗ ꯀꯦꯁ ꯑꯃ ꯏꯟꯚꯦꯁꯇꯤꯒꯦꯁꯟ ꯆꯠꯊꯕꯒꯤ ꯑꯉꯝꯕ ꯂꯩꯇꯦ ꯍꯥꯏꯔꯛꯈꯤ꯫ ꯀꯨꯝꯖꯥ 2024ꯗꯒꯤ ꯊꯧꯗꯣꯛ ꯑꯁꯤꯒꯤ ꯃꯇꯥꯡꯗ ꯍꯥꯏ ꯀꯣꯔꯠꯇ ꯋꯥꯌꯦꯜ ꯆꯠꯊꯔꯛꯂꯤꯕ ꯄꯤꯇꯤꯁꯟ ꯑꯁꯤꯒꯤ ꯋꯥꯌꯦꯜꯒꯤ ꯃꯇꯨꯡ ꯆꯟꯅ NIAꯗꯒꯤ ꯈꯪꯕ ꯉꯝꯂꯤꯕꯗꯤ ꯃꯅꯤꯄꯨꯔꯗ ꯊꯣꯛꯄ ꯊꯧꯗꯣꯛꯁꯤꯡꯒꯤ ꯀꯦꯁ NIAꯅ ꯃꯤꯅꯤꯁꯇ꯭ꯔꯤꯒꯤ ꯑꯌꯥꯕ ꯑꯣꯔꯗꯔ ꯌꯥꯎꯗꯅ ꯂꯧꯈꯠꯇꯨꯅ ꯏꯟꯚꯦꯁꯇꯤꯒꯦꯁꯟ ꯆꯠꯊꯕ ꯉꯝꯗꯦ ꯍꯥꯏꯕꯁꯤꯅꯤ꯫ ꯂꯣꯏꯅꯅ ꯑꯦ.ꯀꯦ. ꯅꯣꯡꯉꯥꯟꯕ ꯍꯥꯠꯈꯤꯕ ꯊꯧꯗꯣꯛꯀꯤ ꯃꯇꯥꯡꯗ ꯃꯍꯥꯛꯀꯤ ꯑꯄꯣꯛꯄꯤ ꯃꯃꯥꯅ ꯐꯥꯏꯜ ꯇꯧꯔꯛꯄ ꯄꯤꯇꯤꯁꯟ ꯑꯁꯤꯒꯤ ꯆꯠꯊꯔꯛꯂꯤꯕ ꯋꯥꯌꯦꯜꯒꯤ ꯃꯅꯨꯡ ꯆꯟꯅ ꯃꯤꯅꯤꯁꯇ꯭ꯔꯤ ꯑꯣꯐ ꯍꯣꯝ ꯑꯦꯐꯤꯌꯔꯁꯇ ꯃꯈꯣꯏꯒꯤ ꯀꯥꯎꯟꯇꯔ ꯑꯦꯐꯤꯗꯦꯚꯤꯠ ꯐꯥꯏꯜ ꯇꯧꯔꯛꯅꯕ ꯑꯔꯣꯏꯕ ꯃꯇꯝ ꯄꯤꯈ꯭ꯔꯕꯅꯤꯅ, ꯃꯤꯅꯤꯁꯇ꯭ꯔꯤ ꯑꯁꯤꯅ NIAꯗ ꯊꯧꯗꯣꯛ ꯑꯁꯤꯒꯤ ꯀꯦꯁ ꯂꯧꯈꯠꯅꯕ ꯐꯣꯔꯃꯦꯜ ꯑꯣꯏꯕ ꯑꯣꯔꯗꯔ ꯄꯤꯗꯕꯒꯤ ꯃꯔꯝ ꯆꯞ ꯆꯥꯅ ꯈꯪꯕ ꯉꯝꯒꯗꯧꯔꯤ꯫ ꯑꯃꯔꯣꯝꯗ, ꯃꯤꯅꯤꯁꯇ꯭ꯔꯤꯒꯤ ꯃꯥꯏꯀꯩꯗꯒꯤ ꯃꯇꯝ ꯈꯔ ꯀꯥꯟꯅꯔꯕꯁꯨ ꯊꯧꯗꯣꯛ ꯑꯁꯤꯒꯤ ꯀꯦꯁ NIAꯗ ꯈꯨꯠꯁꯤꯟꯅꯔꯒꯅꯤ ꯍꯥꯏꯕꯒꯤ ꯋꯥꯐꯝ ꯍꯥꯏꯔꯛꯄ ꯌꯥꯕꯒꯤ ꯑꯣꯏꯊꯣꯛꯄꯁꯨ ꯂꯩꯔꯤ꯫ BJPꯒꯤ ꯊꯕꯛ ꯊꯧꯔꯝ ꯈꯨꯗꯤꯡꯃꯛ ꯕꯣꯏꯀꯣꯠ ꯇꯧꯕꯒꯤ ꯈꯣꯡꯖꯪ ꯆꯪꯁꯤꯜꯂꯒꯅꯤ꯫ ꯀꯨꯀꯤ ꯇꯦꯔꯣꯔꯤꯁꯁꯤꯡꯗ ꯃꯤꯂꯤꯇꯔꯤ ꯀ꯭ꯔꯦꯛꯗꯥꯎꯟ ꯆꯠꯊꯕ ꯉꯝꯂꯣꯏꯗꯕ ꯑꯣꯏꯔꯕꯗꯤ ꯐꯝ ꯊꯥꯗꯣꯛꯄꯤꯌꯨ, ꯀꯣꯀꯣꯃꯤ꯫ ꯆꯤꯐ ꯃꯤꯅꯤꯁꯇꯔ ꯑꯃꯁꯨꯡ ꯍꯣꯝ ꯃꯤꯅꯤꯁꯇꯔꯒꯤ ꯌꯨꯝꯗ ꯂꯩꯕꯥꯛ ꯃꯤꯌꯥꯝꯅ ꯈꯣꯡꯖꯪ ꯆꯪꯁꯤꯜꯂꯒ ꯃꯈꯣꯏꯒꯤ ꯐꯤꯔꯦꯞ ꯂꯧꯔꯒꯅꯤ, ꯋꯥꯏ.ꯀꯦ. ꯙꯤꯔꯦꯟ꯫ ꯍꯧꯖꯤꯛ ꯃꯈꯥ ꯇꯥꯕ ꯄꯥꯎ ꯄꯤꯖꯔꯤ꯫ ꯇ꯭ꯔꯣꯡꯂꯥꯎꯕꯤ ꯃꯤꯍꯥꯠꯇ ꯆꯦꯟꯅꯕ ꯀꯨꯀꯤ ꯅꯥꯔꯀꯣ ꯇꯦꯔꯣꯔꯤꯁꯁꯤꯡꯒꯤ ꯃꯊꯛꯇ ꯃꯤꯂꯤꯇꯔꯤ ꯀ꯭ꯔꯦꯛꯗꯥꯎꯟ ꯆꯠꯊꯧ ꯑꯃꯁꯨꯡ ꯃꯤꯆꯝ ꯑꯍꯨꯝ ꯍꯥꯠꯈꯤꯕ CRPFꯀꯤ ꯃꯊꯛꯇ ꯂꯧꯈꯠꯐꯝ ꯊꯣꯛꯄ ꯊꯕꯛ ꯂꯧꯈꯠꯂꯨ ꯍꯥꯏꯕꯒ ꯂꯣꯏꯅꯅ ꯄ꯭ꯔꯣꯛꯁꯤ ꯋꯥꯔ ꯂꯦꯞꯍꯜꯂꯨ ꯍꯥꯏꯕ ꯈꯣꯜꯂꯥꯎ ꯂꯥꯎꯗꯨꯅ ꯂꯩꯕꯥꯛ ꯃꯤꯌꯥꯝꯅ ꯆꯤꯐ ꯃꯤꯅꯤꯁꯇꯔ ꯑꯃꯁꯨꯡ ꯍꯣꯝ ꯃꯤꯅꯤꯁꯇꯔꯒꯤ ꯌꯨꯝꯗ ꯈꯣꯡꯖꯪ ꯆꯪꯁꯤꯟꯗꯨꯅ ꯃꯈꯣꯏꯒꯤ ꯐꯤꯔꯦꯞꯁꯤꯡ ꯂꯧꯔꯒꯅꯤ꯫ ꯀꯔꯤꯒꯨꯝꯕ ꯀꯨꯀꯤ ꯅꯥꯔꯀꯣ ꯇꯦꯔꯣꯔꯤꯁꯁꯤꯡꯒꯤ ꯃꯊꯛꯇ ꯃꯤꯂꯤꯇꯔꯤ ꯀ꯭ꯔꯦꯛꯗꯥꯎꯟ ꯆꯠꯊꯕ ꯉꯝꯂꯣꯏꯗꯕ ꯑꯣꯏꯔꯕꯗꯤ ꯆꯤꯐ ꯃꯤꯅꯤꯁꯇꯔ ꯑꯃꯁꯨꯡ ꯍꯣꯝ ꯃꯤꯅꯤꯁꯇꯔ ꯃꯣꯔꯦꯜ ꯒ꯭ꯔꯥꯎꯟꯗ ꯐꯝ ꯊꯥꯗꯣꯛꯄꯤꯌꯨ ꯍꯥꯏꯕꯒ ꯂꯣꯏꯅꯅ ꯉꯁꯤꯗꯒꯤ BJPꯒꯤ ꯄꯣꯂꯤꯇꯤꯀꯦꯜ ꯑꯦꯛꯇꯤꯚꯤꯁꯁꯤꯡꯗ ꯃꯤꯌꯥꯝꯅ ꯁꯔꯨꯛ ꯌꯥꯗꯕ ꯑꯃꯁꯨꯡ ꯃꯈꯣꯏꯒꯤ ꯊꯕꯛ ꯊꯧꯔꯝ ꯈꯨꯗꯤꯡꯃꯛ ꯕꯣꯏꯀꯣꯠ ꯇꯧꯕꯒꯤ ꯈꯣꯡꯖꯪ ꯆꯪꯁꯤꯜꯂꯒꯅꯤ ꯍꯥꯏꯅ ꯀꯣꯀꯣꯃꯤꯒꯤ ꯀꯟꯚꯤꯅꯔ ꯋꯥꯏ.ꯀꯦ. ꯙꯤꯔꯦꯟꯅ ꯐꯣꯡꯗꯣꯛꯈ꯭ꯔꯦ꯫ ꯉꯁꯤ ꯅꯨꯡꯊꯤꯜ ꯂꯝꯐꯦꯜꯗ ꯂꯩꯕ ꯀꯣꯀꯣꯃꯤꯒꯤ ꯃꯌꯥꯏ ꯂꯣꯏꯁꯪꯗ ꯄꯥꯡꯊꯣꯛꯄ ꯄꯥꯎꯒꯤ ꯃꯤꯐꯝꯗ ꯋꯥꯐꯝ ꯑꯁꯤ ꯐꯣꯡꯗꯣꯛꯂꯗꯨꯅ ꯃꯍꯥꯛꯅ ꯃꯈꯥ ꯇꯥꯅ ꯍꯥꯏ, ꯃꯦ 3, 2023ꯗꯒꯤ ꯊꯣꯔꯛꯂꯤꯕ ꯋꯥꯊꯣꯛ ꯑꯁꯤꯅ ꯉꯁꯤꯁꯨ ꯃꯤꯌꯥꯝꯗ ꯄꯤꯔꯛꯄ ꯆꯩꯊꯦꯡ ꯑꯩꯈꯣꯏ ꯄꯨꯝꯅꯃꯛꯅ ꯈꯪꯃꯤꯟꯅꯕꯒꯤ ꯇꯉꯥꯏꯐꯗꯕ ꯑꯣꯏꯔꯤ꯫ ꯀꯔꯤꯒꯤꯗꯃꯛ ꯊꯣꯛꯍꯜꯂꯛꯂꯤꯕ ꯋꯥꯊꯣꯛꯅꯣ ꯍꯥꯏꯕꯁꯤ ꯀꯣꯀꯣꯃꯤ ꯑꯃꯗꯤ ꯃꯤꯌꯥꯝꯅ ꯍꯥꯏꯗꯨꯅ ꯂꯥꯛꯂꯕꯁꯨ, ꯂꯩꯉꯥꯛꯀꯤ ꯐꯝꯊꯣꯟ ꯄꯥꯏꯔꯤꯕꯁꯤꯡ ꯑꯁꯤꯅ ꯃꯤꯌꯥꯝꯕꯨ ꯑꯔꯥꯟꯕ ꯋꯥꯐꯝ ꯑꯃꯗ ꯄꯨꯅꯕ ꯍꯣꯠꯅꯔꯤ꯫ ꯂꯥꯜ ꯑꯁꯤ ꯏꯟꯗꯤꯌꯥꯅ ꯊꯥꯗꯣꯛꯄ ꯄ꯭ꯔꯣꯛꯁꯤ ꯂꯥꯟꯃꯤꯁꯤꯡ ꯁꯤꯖꯤꯟꯅꯔꯒ ꯃꯤꯌꯥꯝꯗ ꯆꯠꯊꯔꯛꯄ ꯄ꯭ꯔꯣꯛꯁꯤ ꯋꯥꯔꯅꯤ ꯍꯥꯏꯕꯁꯤ ꯀꯣꯀꯣꯃꯤ ꯑꯃꯗꯤ ꯃꯤꯌꯥꯝꯅ ꯈꯪꯏ ꯍꯥꯏꯈꯤ꯫ ꯃꯦ 3ꯗꯒꯤ ꯊꯣꯔꯛꯂꯤꯕ ꯋꯥꯊꯣꯛꯁꯤꯡ ꯑꯁꯤꯗꯒꯤ ꯇꯣꯉꯥꯟ ꯇꯣꯉꯥꯟꯕ ꯇꯥꯡꯀꯛꯁꯤꯡꯗ ꯏꯟꯗꯤꯌꯥꯅ ꯊꯥꯗꯣꯛꯄꯁꯤꯡ ꯑꯁꯤꯅ ꯑꯐꯕ ꯃꯈꯜꯒꯤ ꯈꯨꯠꯂꯥꯏ ꯄꯥꯏꯔꯒ ꯃꯤꯆꯝ ꯃꯤꯌꯥꯝꯒꯤ ꯌꯨꯝ ꯃꯩ ꯊꯥꯗꯣꯛꯈꯤꯕ, ꯕꯣꯝ ꯀꯥꯞꯁꯤꯟꯗꯨꯅ ꯃꯤꯆꯝ ꯀꯌꯥ ꯍꯥꯠꯈꯤꯕꯒꯤ ꯊꯧꯗꯣꯛꯁꯤꯡꯗ ꯁꯦꯟꯇꯔ ꯑꯃꯗꯤ ꯁ꯭ꯇꯦꯠꯀꯤ ꯁꯦꯀ꯭ꯌꯨꯔꯤꯇꯤ ꯐꯣꯔꯁꯅ ꯑꯦꯛꯁꯟ ꯑꯃꯠꯇ ꯂꯧꯈꯠꯈꯤꯗꯦ ꯍꯥꯏꯕꯁꯤ ꯃꯌꯦꯛ ꯂꯥꯔꯕ ꯈꯨꯗꯝꯅꯤ꯫ ꯏꯟꯗꯤꯌꯥ ꯂꯩꯉꯥꯛꯅ ꯃꯩꯇꯩ ꯑꯃꯗꯤ ꯀꯨꯀꯤꯒꯤ ꯃꯔꯛꯇ ꯊꯣꯛꯄ ꯏꯊꯅꯤꯛ ꯀꯟꯐ꯭ꯂꯤꯛꯅꯤ ꯍꯥꯏꯗꯨꯅ ꯃꯤꯌꯥꯝꯗ ꯂꯥꯟꯅ ꯎꯍꯟꯅꯕ ꯍꯣꯠꯅꯔꯤ꯫ ꯏꯟꯗꯤꯌꯥ ꯂꯩꯉꯥꯛꯅ ꯍꯣꯠꯅꯔꯛꯂꯤꯕ ꯑꯁꯤ ꯈꯨꯗꯛꯇ ꯂꯦꯞꯀꯗꯕꯅꯤ꯫ ꯄ꯭ꯔꯣꯛꯁꯤ ꯂꯥꯟꯃꯤꯁꯤꯡ ꯁꯤꯖꯤꯟꯅꯔꯒ ꯆꯠꯊꯔꯛꯂꯤꯕ ꯄ꯭ꯔꯣꯛꯁꯤ ꯋꯥꯔꯁꯨ ꯈꯨꯗꯛꯇ ꯂꯦꯞꯀꯗꯕꯅꯤ ꯍꯥꯏꯈꯤ꯫ ꯀꯨꯝꯖꯥ 2023ꯗꯒꯤ ꯂꯩꯔꯝꯕ ꯂꯩꯉꯥꯛꯇꯨꯒꯤ ꯍꯧꯔꯒ ꯂꯩꯉꯥꯛꯅ ꯁꯤꯖꯤꯟꯅꯔꯤꯕ ꯄ꯭ꯔꯣꯛꯁꯤ ꯂꯥꯟꯃꯤꯁꯤꯡ ꯆꯪꯁꯤꯜꯂꯒ ꯃꯈꯣꯏꯒꯤ ꯃꯊꯛꯇ ꯃꯤꯂꯤꯇꯔꯤ ꯀ꯭ꯔꯦꯛꯗꯥꯎꯟ ꯆꯠꯊꯒꯗꯕꯅꯤ꯫ ꯊꯕꯛ ꯑꯁꯤ ꯄꯥꯡꯊꯣꯛꯂꯕ ꯈꯛꯇꯗ ꯏꯪ ꯇꯞꯄ ꯄꯨꯔꯛꯀꯅꯤ ꯍꯥꯏꯕꯁꯤ ꯀꯣꯀꯣꯃꯤ ꯑꯃꯗꯤ ꯃꯤꯌꯥꯝꯅ ꯂꯥꯎꯗꯨꯅ ꯂꯥꯛꯈꯤꯕꯅꯤ꯫ ꯑꯗꯨꯕꯨ ꯃꯇꯝꯗꯨꯒꯤ ꯂꯩꯉꯥꯛ ꯄ꯭ꯔꯁꯤꯗꯦꯟꯠꯁ ꯔꯨꯜꯒꯤ ꯂꯩꯉꯥꯛ ꯑꯃꯗꯤ ꯍꯧꯖꯤꯛꯀꯤ ꯆꯤꯐ ꯃꯤꯅꯤꯁꯇꯔ ꯋꯥꯏ ꯈꯦꯝꯆꯥꯟꯅ ꯂꯨꯆꯤꯡꯕ ꯂꯩꯉꯥꯛꯅꯁꯨ ꯑꯔꯥꯟꯕ ꯄ꯭ꯔꯣꯄꯦꯒꯟꯗꯥ ꯁꯟꯗꯣꯛꯇꯨꯅ ꯋꯥꯊꯣꯛ ꯑꯁꯤ ꯇꯣꯉꯥꯟꯕ ꯂꯝꯕꯤ ꯑꯃꯗ ꯄꯨꯅꯕ ꯍꯣꯠꯅꯔꯤ꯫ ꯁꯦꯟꯇꯔ ꯑꯃꯗꯤ ꯁ꯭ꯇꯦꯠ ꯂꯩꯉꯥꯛ ꯃꯥꯟꯅꯔꯒ ꯄ꯭ꯔꯣꯛꯁꯤ ꯋꯥꯔ ꯃꯈꯥ ꯆꯠꯊꯅꯕ ꯍꯣꯠꯅꯔꯕ꯭ꯔꯥ ꯍꯥꯏꯕꯒꯤ ꯋꯥꯍꯪ ꯑꯃ ꯂꯥꯛꯂꯦ ꯍꯥꯏꯈꯤ꯫ ꯕꯤꯖꯦꯄꯤ ꯂꯩꯉꯥꯛꯀꯤ ꯑꯅꯧꯕ ꯆꯤꯐ ꯃꯤꯅꯤꯁꯇꯔ ꯊꯦꯡꯈꯥꯡ ꯀꯌꯥꯔꯛꯇ ꯃꯤꯇꯩ ꯑꯃꯗꯤ ꯀꯨꯀꯤꯒꯤ ꯃꯔꯛꯇ ꯊꯣꯛꯄ ꯋꯥꯊꯣꯛ ꯑꯃꯒꯨꯝꯅ ꯀꯥꯡꯂꯨꯞ ꯑꯅꯤꯒꯤ ꯃꯔꯛꯇ ꯊꯥꯖꯅꯕ ꯂꯩꯇꯕꯗꯒꯤ ꯏꯔꯥꯡ ꯂꯣꯏꯁꯤꯟꯗꯕꯅꯤ ꯑꯃꯁꯨꯡ ꯊꯥꯖꯅꯕ ꯂꯩꯅꯕ ꯂꯩꯉꯥꯛꯅ ꯋꯥꯔꯤ ꯁꯥꯔꯤ ꯍꯥꯏꯅ ꯆꯤꯡꯒꯤ ꯗꯤꯁꯇ꯭ꯔꯤꯛꯁꯤꯡꯗ ꯐꯣꯡꯗꯣꯛꯂꯛꯂꯤꯕꯗꯨ ꯃꯤꯌꯥꯝꯗ ꯎꯠ ꯆꯥꯏꯕꯅꯤ ꯍꯥꯏꯅ ꯂꯧꯏ ꯍꯥꯏꯈꯤ꯫ ꯂꯥꯏꯕꯛ ꯊꯤꯕꯗꯤ ꯆꯤꯐ ꯃꯤꯅꯤꯁꯇꯔꯅ ꯊꯥ ꯑꯁꯤꯒꯤ 4ꯗ ꯖꯤꯔꯤꯗ ꯆꯠꯂꯨꯔꯒ ꯍꯜꯂꯛꯄꯗ ꯇ꯭ꯔꯣꯡꯂꯥꯎꯕꯤꯗ ꯕꯣꯝ ꯀꯥꯞꯁꯤꯜꯂꯒ ꯑꯉꯥꯡ ꯑꯅꯤ ꯍꯥꯠꯈꯤꯕ ꯑꯃꯗꯤ ꯑꯄꯣꯛꯄꯤ ꯃꯃꯥꯅ ꯇꯝꯊꯤꯅ ꯑꯁꯣꯛ ꯑꯄꯟ ꯅꯪꯍꯟꯈꯤꯕ, ꯂꯣꯏꯅꯅ ꯃꯤꯌꯥꯝꯒꯤ ꯏꯍꯧꯗ ꯁꯦꯀ꯭ꯌꯨꯔꯤꯇꯤ ꯐꯣꯔꯁꯅ ꯅꯣꯡꯃꯩꯅ ꯀꯥꯞꯂꯒ ꯃꯤꯆꯝ ꯑꯍꯨꯝ ꯍꯥꯠꯈꯤꯕꯒꯤ ꯈꯣꯏꯁꯥꯎꯅꯔꯕ ꯄꯦꯟꯗꯕ ꯆꯩꯔꯛꯁꯤꯗ ꯎꯈ꯭ꯔꯨꯜꯗ ꯆꯠꯂꯒ ꯏꯪ ꯇꯞꯄꯒꯤ ꯊꯕꯛ ꯂꯧꯈꯠꯂꯤꯕꯅꯤ ꯍꯥꯏꯗꯨꯅ ꯐꯣꯡꯗꯣꯛꯂꯨꯔꯤꯕ ꯋꯥꯐꯝꯁꯤꯡ ꯑꯗꯨ ꯂꯨꯆꯤꯡꯕ ꯑꯃꯅ ꯉꯥꯡꯒꯗꯕ ꯋꯥꯉꯥꯡ ꯅꯠꯇꯦ꯫ ꯂꯨꯆꯤꯡꯕ ꯑꯃ ꯑꯣꯏꯕꯒꯤ ꯋꯥꯐꯝꯗꯤ ꯊꯝꯗꯅ ꯃꯤꯌꯥꯝꯕꯨ ꯂꯥꯟꯅ ꯂꯝꯖꯤꯡꯅꯕ ꯋꯥꯐꯝ ꯀꯌꯥ ꯐꯣꯡꯗꯣꯛꯄꯒꯤ ꯚꯤꯗꯤꯑꯣ ꯀ꯭ꯂꯤꯞꯁꯤꯡ ꯃꯥꯡꯗ ꯇꯥꯗꯨꯅ ꯂꯩꯔꯦ꯫ ꯀꯨꯀꯤꯒꯤ ꯂꯝꯁꯤꯡꯗ ꯃꯤꯇꯩꯗꯤ ꯆꯪꯕ ꯌꯥꯗꯦ ꯍꯥꯏꯗꯨꯅ ꯆꯪꯅꯗꯦ, ꯑꯩꯗꯤ ꯄꯪꯆꯪꯗ ꯆꯪꯏ ꯍꯥꯏꯕ ꯋꯥꯐꯝ ꯃꯤꯅꯤꯁꯇꯔꯒꯤ ꯋꯥꯉꯥꯡ ꯑꯗꯨ ꯂꯨꯆꯤꯡꯕ ꯑꯃꯒꯤ ꯃꯇꯤꯛ ꯆꯥꯕ ꯋꯥꯉꯥꯡ ꯅꯠꯇꯦ꯫ ꯃꯁꯤꯒꯤ ꯃꯊꯛꯇ ꯆꯤꯐ ꯃꯤꯅꯤꯁꯇꯔꯅ ꯎꯈ꯭ꯔꯨꯜꯗꯒꯤ ꯍꯜꯂꯛꯂꯒ ꯅꯣꯡꯉꯥꯟꯕꯒꯤ ꯅꯨꯡꯊꯤꯜ ꯄꯣꯕꯣꯞꯇ ꯇꯥꯡꯈꯨꯜ ꯏꯆꯤꯜ ꯏꯅꯥꯎ ꯑꯅꯤ ꯅꯣꯡꯃꯩꯅ ꯀꯥꯞꯇꯨꯅ ꯇꯝꯊꯤꯅ ꯍꯥꯠꯈꯤꯕ ꯊꯧꯑꯣꯡ ꯑꯁꯤꯅ ꯇꯥꯛꯄꯗꯤ ꯃꯅꯤꯄꯨꯔ ꯂꯩꯉꯥꯛꯅ ꯂꯧꯈꯠꯂꯛꯂꯤꯕ ꯏꯪ ꯇꯞꯄ ꯄꯨꯔꯛꯅꯕꯒꯤ ꯊꯕꯛ ꯑꯁꯤ ꯀꯨꯀꯤ ꯅꯥꯔꯀꯣ ꯇꯦꯔꯣꯔꯤꯁꯁꯤꯡꯅ ꯃꯋꯥ ꯂꯧꯗꯦ ꯇꯥꯛꯄꯅꯤ꯫ ꯃꯈꯣꯏꯅ ꯆꯤꯐ ꯃꯤꯅꯤꯁꯇꯔꯒꯤ ꯃꯥꯏꯗ ꯈꯨꯄꯥꯛꯅ ꯊꯥꯕꯒ ꯆꯞ ꯃꯥꯟꯅꯩ ꯍꯥꯏꯅꯁꯨ ꯐꯣꯡꯗꯣꯛꯈꯤ꯫ ꯅꯥꯒꯥ ꯇꯥꯕ ꯃꯐꯝꯁꯤꯡꯗ ꯅꯨꯃꯤꯠ 3ꯅꯤꯒꯤ ꯇꯣꯇꯦꯜ ꯁꯠꯗꯥꯎꯟ ꯇꯧꯒꯅꯤ, ꯏꯃꯥꯔꯖꯦꯟꯁꯤ ꯁꯥꯔꯚꯤꯁ ꯅꯠꯇꯅ ꯑꯇꯩ ꯀꯣꯝꯊꯣꯛꯂꯣꯏ꯫ ꯍꯧꯖꯤꯛ ꯃꯈꯥ ꯇꯥꯕ ꯄꯥꯎ ꯄꯤꯖꯔꯤ꯫ ꯉꯔꯥꯡ ꯅꯨꯡꯊꯤꯜ ꯏꯝꯐꯥꯜ ꯃꯣꯔꯦ ꯂꯝꯕꯤ ꯄꯔꯤꯡꯒꯤ ꯇꯤ.ꯑꯦꯝ. ꯀꯥꯁꯨꯡ ꯈꯨꯜꯒꯤ ꯃꯐꯝ ꯑꯃꯗ ꯒꯥꯔꯤꯁꯤꯡꯗ ꯅꯣꯡꯃꯩꯅ ꯀꯥꯞꯁꯤꯜꯂꯛꯇꯨꯅ ꯅꯥꯒꯥ ꯃꯤꯆꯝ ꯑꯅꯤ ꯍꯥꯠꯈꯤꯕ ꯊꯧꯗꯣꯛ ꯑꯗꯨ ꯀꯨꯀꯤ ꯃꯤꯂꯤꯇꯦꯟꯠꯁꯤꯡꯒꯤ ꯊꯕꯛꯅꯤ ꯍꯥꯏꯔꯗꯨꯅ ꯊꯧꯗꯣꯛ ꯑꯁꯤꯕꯨ ꯌꯥꯅꯤꯡꯗꯕ ꯐꯣꯡꯗꯣꯛꯇꯨꯅ ꯊꯥ ꯑꯁꯤꯒꯤ 20ꯒꯤ ꯑꯍꯤꯡ ꯅꯣꯡꯌꯥꯏꯗꯒꯤ 23ꯒꯤ ꯑꯍꯤꯡ ꯅꯣꯡꯌꯥꯏ ꯐꯥꯎꯕ ꯅꯥꯒꯥ ꯇꯥꯕ ꯃꯐꯝ ꯄꯨꯝꯅꯃꯛꯇ ꯅꯨꯃꯤꯠ 3ꯅꯤꯒꯤ ꯇꯣꯇꯦꯜ ꯁꯠꯗꯥꯎꯟꯒꯤ ꯈꯣꯡꯖꯪ ꯆꯪꯁꯤꯟꯒꯅꯤ ꯍꯥꯏꯅ ꯅꯥꯒꯥꯒꯤ ꯂꯨꯞꯁꯤꯡ ꯋꯥꯔꯦꯞ ꯂꯧꯔꯒ ꯂꯥꯎꯊꯣꯛꯈ꯭ꯔꯦ꯫ ꯉꯔꯥꯡꯒꯤ ꯊꯧꯗꯣꯛ ꯑꯁꯤꯒꯤ ꯃꯇꯥꯡꯗ ꯉꯁꯤ All Naga Students Association Manipur, ꯑꯟꯁꯝꯅ United Naga Council, UNC, ꯑꯃꯁꯨꯡ ꯑꯇꯣꯞꯄ ꯅꯥꯒꯥ ꯐꯨꯔꯨꯞꯁꯤꯡꯒ ꯈꯨꯠꯁꯝꯅꯗꯨꯅ ꯁꯦꯅꯥꯄꯇꯤꯗ ꯉꯁꯤ ꯄꯥꯡꯊꯣꯛꯈꯤꯕ ꯖꯣꯏꯟꯠ ꯑꯦꯃꯔꯖꯦꯟꯁꯤ ꯃꯤꯇꯤꯡꯗ ꯈꯟꯅꯔꯕ ꯃꯇꯨꯡꯗ ꯈꯣꯡꯖꯪ ꯑꯁꯤꯒꯤ ꯋꯥꯔꯦꯞ ꯂꯧꯈꯤꯕꯅꯤ ꯍꯥꯏꯔꯤ꯫ ꯃꯤꯐꯝ ꯑꯁꯤꯗ ꯁꯔꯨꯛ ꯌꯥꯈꯤꯕꯁꯤꯡꯅ ꯊꯧꯗꯣꯛ ꯑꯁꯤ ꯁꯦꯀ꯭ꯌꯨꯔꯤꯇꯤ ꯐꯣꯔꯁꯁꯤꯡ ꯗꯤꯄ꯭ꯂꯣꯏ ꯇꯧꯔꯤꯕ ꯃꯐꯝꯒ ꯅꯛꯅꯅ ꯊꯣꯛꯈꯤꯕꯅꯤꯅ ꯁꯦꯀ꯭ꯌꯨꯔꯤꯇꯤꯒꯤ ꯃꯥꯏꯀꯩꯗ ꯑꯍꯣꯕ ꯂꯩꯈꯤ ꯍꯥꯏꯅꯁꯨ ꯂꯧꯈꯤ꯫ ꯊꯧꯗꯣꯛ ꯑꯁꯤꯒꯤ ꯇꯦꯛꯆꯥꯛ ꯄꯨꯝꯅꯃꯛ ꯃꯅꯤꯄꯨꯔ ꯂꯩꯉꯥꯛꯅ ꯄꯨꯒꯗꯕꯅꯤ ꯍꯥꯏꯗꯨꯅ ꯆꯤꯐ ꯃꯤꯅꯤꯁꯇꯔ ꯑꯃꯁꯨꯡ ꯍꯣꯝ ꯃꯤꯅꯤꯁꯇꯔꯅ ꯎꯈ꯭ꯔꯨꯜꯗ ꯆꯠꯂꯨꯔꯕ ꯃꯇꯨꯡꯗ ꯊꯧꯗꯣꯛ ꯑꯁꯤ ꯊꯣꯛꯈꯤꯕꯅꯤ ꯍꯥꯏꯔꯤ꯫ ꯃꯔꯝ ꯑꯁꯤꯅ ꯊꯧꯗꯣꯛ ꯑꯁꯤꯒꯤ ꯀꯦꯁ ꯑꯈꯟꯅꯕ ꯃꯇꯝꯒꯤ ꯃꯅꯨꯡꯗ NIAꯗ ꯁꯤꯟꯅꯗꯨꯅ ꯆꯦꯟꯅꯕꯁꯤꯡ ꯃꯁꯛ ꯈꯪꯗꯣꯛꯇꯨꯅ ꯃꯔꯥꯜꯒꯤ ꯃꯇꯨꯡ ꯏꯟꯅ ꯆꯩꯔꯥꯛ ꯄꯤꯒꯗꯕꯅꯤ꯫ ꯏꯝꯐꯥꯜ ꯃꯣꯔꯦ ꯂꯝꯕꯤ NH 202 ꯄꯔꯤꯡꯒꯤ ꯈꯨꯗꯣꯡꯊꯤꯕ ꯊꯧꯗꯣꯛ ꯊꯣꯔꯛꯄ ꯌꯥꯕ ꯃꯐꯝꯁꯤꯡꯗ ꯁꯦꯀ꯭ꯌꯨꯔꯤꯇꯤꯒꯤ ꯊꯕꯛ ꯊꯧꯔꯝꯁꯤꯡ ꯍꯦꯟꯅ ꯃꯄꯥꯡꯒꯜ ꯀꯟꯈꯠꯍꯟꯗꯨꯅ ꯃꯤꯆꯝꯁꯤꯡꯅ ꯆꯠꯊꯣꯛ ꯆꯠꯁꯤꯟ ꯇꯧꯕꯗ ꯈꯨꯗꯣꯡꯊꯤꯕ ꯊꯧꯗꯣꯛ ꯃꯥꯌꯣꯛꯅꯗꯅꯕ ꯍꯣꯠꯅꯒꯗꯕꯅꯤ ꯍꯥꯏꯈꯤ꯫ ꯊꯧꯗꯣꯛ ꯑꯁꯤꯕꯨ ꯌꯥꯅꯤꯡꯗꯕ ꯐꯣꯡꯗꯣꯛꯇꯨꯅ ꯆꯪꯁꯤꯟꯒꯗꯕ ꯅꯨꯃꯤꯠ 3ꯅꯤꯒꯤ ꯇꯣꯇꯦꯜ ꯁꯠꯗꯥꯎꯟꯒꯤ ꯃꯅꯨꯡꯗ ꯅꯥꯒꯥ ꯇꯥꯕ ꯃꯐꯝꯁꯤꯡꯗ ꯂꯩꯕ ꯂꯂꯣꯟ ꯏꯇꯤꯛꯀꯤ ꯊꯕꯛ ꯑꯃꯁꯨꯡ ꯏꯟꯁꯇꯤꯇ꯭ꯌꯨꯁꯟ ꯄꯨꯝꯅꯃꯛ ꯊꯣꯡ ꯂꯣꯟꯕꯒ ꯂꯣꯏꯅꯅ ꯏꯃꯥꯔꯖꯦꯟꯁꯤ ꯁꯥꯔꯚꯤꯁ ꯅꯠꯇꯅ ꯒꯥꯔꯤꯁꯤꯡ ꯆꯠꯊꯣꯛ ꯆꯠꯁꯤꯟ ꯇꯧꯕ ꯌꯥꯔꯣꯏ ꯍꯥꯏꯔꯤ꯫ ꯊꯧꯗꯣꯛ ꯑꯁꯤꯗ ꯂꯩꯈꯤꯗ꯭ꯔꯕꯁꯤꯡꯗ ꯑꯋꯥꯕ ꯐꯣꯡꯗꯣꯛꯄꯒꯤ ꯀꯦꯟꯗꯜ ꯂꯥꯏꯠ ꯚꯤꯖꯤꯜꯒꯤ ꯊꯧꯔꯝ ꯊꯥ ꯑꯁꯤꯒꯤ 23 ꯅꯨꯡꯊꯤꯜ ꯄꯨꯡ 6:30 ꯇꯥꯕ 6:30ꯗ ꯅꯥꯒꯥ ꯗꯤꯁꯇ꯭ꯔꯤꯛ ꯍꯦꯗꯀ꯭ꯋꯥꯔꯇꯔꯁꯤꯡ ꯑꯃꯗꯤ ꯏꯝꯐꯥꯜꯗ ꯄꯥꯡꯊꯣꯛꯀꯅꯤ꯫ ꯁꯠꯗꯥꯎꯟꯒꯤ ꯈꯣꯡꯖꯪ ꯃꯅꯨꯡꯗ ꯀꯨꯀꯤꯁꯤꯡꯒ ꯁꯣꯁꯦꯜ ꯑꯃꯁꯨꯡ ꯏꯀꯅꯃꯤꯒꯤ ꯑꯣꯏꯕ ꯊꯕꯛ ꯊꯧꯔꯝꯁꯤꯡ ꯑꯃꯠꯇ ꯄꯥꯡꯊꯣꯛꯂꯣꯏ ꯍꯥꯏꯅꯁꯨ ꯐꯣꯡꯗꯣꯛꯈꯤ꯫ JACꯒꯤ ꯗꯤꯃꯥꯟ ꯈꯔ ꯅꯠꯇꯅ ꯑꯌꯥꯝꯕ ꯊꯕꯛꯇꯨ ꯑꯣꯟꯊꯣꯛꯅꯕ ꯌꯥꯅꯈ꯭ꯔꯒ ꯅꯨꯃꯤꯠ 5ꯅꯤꯒꯤ ꯁꯠꯗꯥꯎꯟ ꯆꯠꯊꯔꯛꯄ ꯂꯥꯏꯕꯛ ꯊꯤꯕꯅꯤ꯫ ꯍꯟꯗꯣꯛꯄꯤꯌꯨ꯫ ꯇ꯭ꯔꯣꯡꯂꯥꯎꯕꯤꯗ ꯏꯃꯨꯡꯗ ꯕꯣꯝ ꯄꯣꯈꯥꯏꯍꯟꯗꯨꯅ ꯄꯤꯛꯂꯤꯕ ꯑꯉꯥꯡ ꯑꯅꯤ ꯍꯥꯠꯈꯤꯕ ꯊꯧꯗꯣꯛꯀ ꯃꯔꯤ ꯂꯩꯅꯅ ꯁꯦꯝꯕ JACꯅ ꯄꯨꯈꯠꯂꯛꯄ ꯆꯥꯔꯇꯔ ꯑꯣꯐ ꯗꯤꯃꯥꯟ ꯅꯠꯇꯕ ꯑꯌꯥꯝꯕ ꯂꯩꯉꯥꯛꯅ ꯊꯕꯛꯇ ꯑꯣꯟꯊꯣꯛꯅꯕ ꯌꯥꯈ꯭ꯔꯕ ꯃꯇꯨꯡꯗ ꯅꯨꯃꯤꯠ 5ꯅꯤꯒꯤ ꯁꯠꯗꯥꯎꯟ ꯆꯠꯊꯔꯛꯄꯁꯤ ꯂꯥꯏꯕꯛ ꯊꯤꯕꯅꯤ ꯍꯥꯏꯗꯨꯅ ꯃꯁꯤꯅ ꯃꯔꯝ ꯑꯣꯏꯗꯨꯅ ꯃꯤꯌꯥꯝꯗ ꯆꯥꯎꯅ ꯑꯋꯥ ꯑꯅꯥ ꯃꯥꯌꯣꯛꯅꯒꯗꯧꯔꯤ꯫ ꯁꯤꯒꯤ ꯌꯦꯡꯗꯨꯅ ꯍꯟꯗꯣꯛꯄꯤꯌꯨ ꯍꯥꯏꯅ ꯍꯣꯝ ꯃꯤꯅꯤꯁꯇꯔ ꯒꯣꯕꯤꯟꯗꯥꯁ ꯀꯣꯟꯊꯧꯖꯝꯅ ꯃꯔꯤ ꯂꯩꯅꯕꯁꯤꯡꯗ ꯑꯄꯤꯜ ꯇꯧꯈ꯭ꯔꯦ꯫ ꯍꯧꯖꯤꯛ ꯃꯈꯥ ꯇꯥꯕ ꯃꯔꯨꯑꯣꯏꯕ ꯄꯥꯎꯁꯤꯡ ꯄꯤꯖꯔꯤ꯫ ꯀꯛꯆꯤꯡ, ꯈꯣꯡꯖꯦꯜꯂꯣꯏꯁꯤꯡꯒ ꯁꯦꯀ꯭ꯌꯨꯔꯤꯇꯤ ꯐꯣꯔꯁꯀ ꯆꯥꯎꯅ ꯃꯨꯛꯅꯈ꯭ꯔꯦ꯫ ꯇ꯭ꯔꯣꯡꯂꯥꯎꯕꯤꯗ ꯄꯤꯛꯂꯤꯕ ꯑꯉꯥꯡ ꯑꯅꯤ ꯍꯥꯠꯈꯤꯕ ꯑꯃꯁꯨꯡ ꯑꯉꯥꯡ ꯑꯅꯤꯒꯤ ꯃꯃꯥꯕꯨꯅ ꯁꯣꯛꯍꯟꯈꯤꯕ ꯊꯧꯗꯣꯛꯄꯨ ꯅꯛꯅ ꯂꯩꯔꯤꯕ CRPFꯁꯤꯡꯅ ꯃꯊꯧ ꯄꯥꯡꯊꯣꯛꯇꯕꯗꯒꯤ ꯊꯣꯛꯈꯤꯕꯅꯤ ꯍꯥꯏꯗꯨꯅ ꯈꯣꯏꯁꯥꯎꯅꯔꯕ ꯃꯤꯌꯥꯝꯅ ꯊꯣꯝꯖꯤꯜꯂꯨꯕꯗ ꯅꯣꯡꯃꯩꯅ ꯀꯥꯞꯁꯤꯜꯂꯛꯄꯗꯒꯤ ꯃꯤꯆꯝ ꯑꯍꯨꯝ ꯌꯥꯎꯅ ꯄꯨꯟꯅ ꯃꯤꯑꯣꯏ ꯃꯉꯥ ꯂꯩꯈꯤꯗꯕꯕꯨ ꯌꯥꯅꯤꯡꯗꯕ ꯐꯣꯡꯗꯣꯛꯇꯨꯅ ꯀꯛꯆꯤꯡꯒꯤ ꯃꯩꯔꯥ ꯄꯥꯏꯕꯤ ꯑꯃꯁꯨꯡ ꯀ꯭ꯂꯕꯁꯤꯡꯅ ꯈꯨꯠꯁꯝꯅꯗꯨꯅ ꯃꯤꯌꯥꯝꯒ ꯂꯣꯏꯅꯅ ꯄꯦꯟꯗꯕ ꯈꯣꯡꯆꯠ ꯆꯠꯈ꯭ꯔꯦ꯫ ꯃꯤꯍꯥꯠꯄ ꯀꯨꯀꯤ ꯃꯤꯂꯤꯇꯦꯟꯠꯁꯤꯡ ꯆꯩꯔꯥꯛ ꯄꯤꯌꯨ, ꯃꯤꯆꯝ ꯃꯤꯌꯥꯝꯒꯤ ꯄꯨꯟꯁꯤ ꯉꯥꯛꯄ ꯉꯝꯗꯕ ꯂꯩꯉꯥꯛ ꯀꯔꯝꯕ ꯂꯩꯉꯥꯛꯅꯣ? ꯃꯤꯆꯝ ꯍꯥꯠꯄ CRPF ꯆꯩꯔꯥꯛ ꯄꯤꯌꯨ, NRC ꯆꯠꯅꯍꯜꯂꯨ ꯑꯃꯗꯤ ꯅꯣ ꯖꯁꯇꯤꯁ ꯅꯣ ꯄꯤꯁ ꯍꯥꯏꯕꯅꯆꯤꯡꯕ ꯈꯣꯜꯂꯥꯎ ꯂꯥꯎꯗꯨꯅ ꯀꯛꯆꯤꯡ ꯀꯩꯊꯦꯜꯒꯤ ꯑꯀꯣꯏꯕꯗ ꯃꯩꯔꯥ ꯄꯥꯏꯗꯨꯅ ꯆꯠꯈꯤꯕ ꯈꯣꯡꯆꯠ ꯑꯗꯨ ꯄꯨꯂꯤꯁꯅ ꯏꯔꯥꯡ ꯊꯣꯛꯇꯅꯕ ꯃꯐꯝ ꯆꯥꯅ ꯂꯣꯏꯁꯤꯟꯅꯕ ꯍꯣꯠꯅꯔꯛꯈꯤ꯫ ꯈꯣꯡꯖꯪ ꯑꯁꯤꯗ ꯁꯔꯨꯛ ꯌꯥꯈꯤꯕ ꯈꯔꯅ DC office ꯇꯝꯅ ꯆꯠꯅꯕ ꯍꯣꯠꯅꯔꯛꯈꯤ꯫ ꯗꯤꯁꯇ꯭ꯔꯤꯛ ꯄꯨꯂꯤꯁꯅ RAFꯀ ꯂꯣꯏꯅꯅ ꯈꯣꯡꯆꯠ ꯑꯗꯨ DC office ꯇꯝꯅ ꯆꯠꯄꯒꯤ ꯃꯍꯨꯠꯇ ꯂꯝꯊꯨꯡꯐꯝ ꯑꯣꯏꯒꯅꯤ ꯍꯥꯏꯔꯤꯕ ꯀꯛꯆꯤꯡ ꯋꯥꯏꯔꯤ ꯈꯨꯟꯖꯥꯝꯄꯥꯠꯇ ꯂꯣꯏꯁꯤꯟꯅꯕ ꯈꯪꯍꯟꯈꯤ꯫ ꯑꯗꯨꯕꯨ ꯅꯥꯀꯜ ꯑꯅꯤꯒꯤ ꯃꯔꯛꯇ ꯌꯥꯅꯔꯛꯇꯕꯗꯒꯤ ꯆꯥꯎꯅ ꯃꯨꯛꯅꯈꯤ꯫ ꯄꯨꯂꯤꯁ ꯑꯃꯁꯨꯡ NRFꯅ ꯃꯤꯌꯥꯝꯅ ꯇꯪꯈꯥꯏꯗꯨꯅ ꯂꯥꯛꯁꯤꯟꯅꯕ ꯇꯤꯌꯥꯔ ꯒ꯭ꯌꯥꯁ, ꯃꯣꯞ ꯕꯣꯝꯁꯤꯡ ꯀꯥꯞꯈꯤ꯫ ꯅꯨꯃꯤꯗꯥꯡ ꯑꯊꯦꯡꯕ ꯐꯥꯎꯕꯗ ꯅꯥꯀꯜ ꯑꯅꯤꯒꯤ ꯃꯔꯛꯇ ꯃꯨꯛꯅꯈꯤ꯫ ꯃꯤꯇꯩ ꯑꯩꯈꯣꯏꯒꯤ ꯏꯗ ꯑꯩꯈꯣꯏ ꯄꯨꯟꯁꯤꯟꯁꯤ ꯍꯥꯏꯕ ꯂꯩꯇ꯭ꯔꯦ꯫ ꯋꯥꯊꯣꯛꯁꯤꯒꯤ ꯋꯥꯔꯣꯏꯁꯤꯟ ꯄꯨꯔꯛꯅꯕ ꯄꯨꯟꯅ ꯍꯣꯠꯅꯃꯤꯟꯅꯁꯤ꯫ ꯉꯁꯤꯃꯛ ꯆꯠꯊꯔꯤꯕꯁꯤ ꯅꯨꯃꯤꯠ 5ꯅꯤꯒꯤ ꯁꯠꯗꯥꯎꯟꯒꯤ ꯃꯅꯨꯡꯅꯤ, ꯑꯗꯨꯕꯨ ꯃꯁꯤꯕꯨꯁꯨ ꯈꯪꯍꯟꯅꯤꯡꯉꯥꯏꯅꯤ ꯍꯥꯏꯗꯨꯅ ꯃꯤꯇꯩ ꯑꯩꯈꯣꯏꯒꯤ ꯏꯗ ꯑꯩꯈꯣꯏ ꯄꯨꯟꯁꯤ ꯍꯥꯏꯕꯁꯤ ꯂꯩꯇ꯭ꯔꯦ꯫ CSOꯁꯤꯡꯒꯤ ꯃꯥꯒꯤ ꯃꯥꯒꯤ ꯋꯥꯈꯜꯂꯣꯟ ꯑꯃꯃꯝ ꯂꯩꯔꯝꯒꯅꯤ꯫ ꯇꯧꯕꯇꯕꯨ ꯋꯥꯊꯣꯛ ꯑꯁꯤ ꯃꯇꯧ ꯀꯔꯝꯅ ꯋꯥꯔꯣꯏꯁꯤꯟ ꯄꯨꯔꯛꯀꯗꯒꯦ ꯍꯥꯏꯕꯗꯨꯒꯤ ꯃꯇꯥꯡꯗ ꯄꯨꯟꯁꯤꯟꯃꯤꯟꯅꯁꯤ ꯍꯥꯏꯅ ꯎꯔꯤꯄꯣꯛ ꯑꯄꯨꯟꯕ ꯂꯨꯞꯀꯤ ꯄ꯭ꯔꯁꯤꯗꯦꯟꯠ S ꯇꯦꯀꯦꯟꯅ ꯐꯣꯡꯗꯣꯛꯈ꯭ꯔꯦ꯫ ꯋꯥꯐꯝ ꯑꯁꯤ ꯉꯁꯤ ꯎꯔꯤꯄꯣꯛ ꯑꯄꯨꯟꯕ ꯂꯨꯞꯅ ꯎꯔꯤꯄꯣꯛ ꯑꯄꯨꯟꯕ ꯅꯨꯄꯤ ꯂꯨꯞꯀ ꯄꯨꯟꯅ ꯁꯤꯟꯗꯨꯅ ꯁꯤꯅꯤꯌꯔ ꯁꯤꯇꯤꯖꯦꯟꯁꯤꯡꯒꯤ ꯋꯥꯀꯠ ꯈꯣꯡꯖꯪ ꯑꯃ ꯎꯔꯤꯄꯣꯛ ꯈꯥꯏꯗꯦꯝ ꯂꯩꯀꯥꯏꯗ ꯆꯪꯁꯤꯟꯕꯗ ꯁꯔꯨꯛ ꯌꯥꯗꯨꯅ ꯃꯍꯥꯛꯅ ꯐꯣꯡꯗꯣꯛꯈꯤꯕꯅꯤ꯫ ꯇ꯭ꯔꯣꯡꯂꯥꯎꯕꯤ JACꯒꯤ ꯅꯨꯃꯤꯠ 5ꯅꯤꯒꯤ ꯁꯠꯗꯥꯎꯟꯗ KCPꯒꯤ ꯋꯥꯐꯝ꯫ ꯕꯟ ꯕ꯭ꯂꯣꯀꯦꯠ ꯑꯃꯁꯨꯡ ꯁꯠꯗꯥꯎꯟꯗ ꯊꯝꯂꯛꯈꯤꯕ ꯑꯊꯤꯡꯕ ꯉꯥꯛꯅ ꯆꯠꯄꯤꯗꯨꯅ ꯈꯨꯗꯛꯇꯒꯤ ꯍꯟꯗꯣꯛꯄꯤꯌꯨ, KCP꯫ Kangleipak communist party, KCPꯒꯤ Secretary, Information and Public Relations Department, M ꯄꯨꯔꯅꯤꯃꯥ ꯃꯤꯇꯩꯒꯤ ꯆꯦꯔꯣꯜ ꯑꯃꯅ ꯂꯩꯕꯥꯛ ꯃꯤꯌꯥꯝꯒꯤ ꯈꯟꯗꯨꯅ Joint Action Committee Against Killing of Two Children and ꯇ꯭ꯔꯣꯡꯂꯥꯎꯕꯤꯅ ꯀꯧꯈꯤꯕ ꯅꯨꯃꯤꯠ 5ꯅꯤꯒꯤ ꯇꯣꯇꯦꯜ ꯁꯠꯗꯥꯎꯟ ꯈꯨꯗꯛꯇꯒꯤ ꯍꯟꯗꯣꯛꯄꯤꯅꯕ ꯑꯃꯁꯨꯡ KCPꯅ ꯃꯇꯝ ꯀꯨꯏꯔꯕꯗꯒꯤ ꯕꯟ ꯕ꯭ꯂꯣꯀꯦꯠ ꯑꯃꯁꯨꯡ ꯁꯠꯗꯥꯎꯟꯗ ꯊꯝꯂꯛꯈꯤꯕ ꯑꯊꯤꯡꯕꯕꯨ ꯉꯥꯛꯅ ꯆꯠꯄꯤꯅꯕ ꯈꯪꯍꯜꯂꯛꯂꯤ꯫ ꯆꯦꯔꯣꯜ ꯑꯁꯤꯅ ꯍꯥꯏ, RPG ꯀꯥꯞꯁꯤꯟꯗꯨꯅ ꯇꯝꯊꯤꯕ ꯃꯑꯣꯡꯗ ꯊꯋꯥꯏ ꯂꯧꯕꯤꯈ꯭ꯔꯕ ꯑꯄꯤꯛꯄ ꯑꯉꯥꯡ ꯑꯅꯤ ꯑꯃꯁꯨꯡ ꯃꯗꯨꯒꯤ ꯇꯨꯡꯑꯣꯏꯅꯅ CRPFꯅ ꯃꯤꯅꯨꯡꯁꯤ ꯌꯥꯎꯗꯕ ꯃꯑꯣꯡꯗ ꯀꯥꯞꯇꯨꯅ ꯍꯥꯠꯄꯤꯈ꯭ꯔꯕ ꯑꯊꯧꯕꯁꯤꯡꯒꯤ ꯏꯃꯨꯡ ꯃꯅꯨꯡꯒꯤ ꯑꯋꯥꯕꯗ KCPꯅ ꯊꯃꯣꯏ ꯁꯣꯛꯅ ꯅꯨꯡꯉꯥꯏꯇꯕ ꯑꯃꯁꯨꯡ ꯑꯩꯈꯣꯏ ꯑꯃꯠꯇ ꯑꯣꯏꯕꯒꯤ ꯋꯥꯈꯜꯂꯣꯟ ꯐꯣꯡꯗꯣꯛꯆꯔꯤ꯫ ꯇꯁꯦꯡꯅ ꯍꯥꯏꯔꯕꯗꯤ, ꯑꯁꯤꯒꯨꯝꯕ ꯃꯤꯑꯣꯏꯕ ꯈꯨꯟꯅꯥꯏꯒꯤ ꯆꯠꯅꯕꯤꯒꯤ ꯋꯥꯡꯃꯗ ꯇꯧꯔꯛꯈꯤꯕ ꯑꯦꯇꯦꯛ ꯑꯗꯨꯅ ꯄꯤꯔꯛꯈꯤꯕ ꯆꯩꯊꯦꯡ ꯑꯗꯨ ꯋꯥꯍꯩ ꯈꯛꯇꯗ ꯃꯄꯨꯡ ꯐꯥꯅ ꯐꯣꯡꯗꯣꯛꯄ ꯉꯝꯂꯣꯏ, ꯑꯃꯁꯨꯡ ꯑꯦꯇꯦꯛ ꯑꯗꯨ ꯆꯠꯊꯔꯤꯕ ꯁꯥꯔꯝꯆꯠ ꯆꯠꯄ ꯃꯤꯑꯣꯏꯁꯤꯡ ꯑꯃꯁꯨꯡ ꯈꯨꯠꯂꯥꯏ ꯄꯥꯏꯖꯗꯕ ꯃꯤꯆꯝꯁꯤꯡꯕꯨ ꯍꯥꯠꯄꯤꯈꯤꯕ CRPFꯀꯤ ꯄꯥꯔꯁꯣꯅꯦꯜꯁꯤꯡꯗꯨ ꯃꯁꯛ ꯈꯪꯗꯣꯛꯇꯨꯅ ꯃꯔꯥꯜꯒꯤ ꯃꯇꯨꯡ ꯏꯟꯅ ꯆꯞ ꯆꯥꯕ ꯆꯩꯔꯥꯛ ꯄꯤꯕ ꯍꯥꯏꯕꯁꯤ ꯉꯁꯤꯒꯤ ꯂꯣꯏꯂꯝ ꯂꯩꯉꯥꯛꯀꯤ ꯃꯊꯧꯅꯤ ꯍꯥꯏꯈꯤ꯫ ꯃꯤꯁꯤ ꯃꯤꯅꯥꯒꯤ ꯊꯧꯗꯣꯛꯁꯤꯡ ꯑꯁꯤ NIAꯗ ꯁꯤꯟꯅꯔꯒꯅꯤ ꯑꯃꯁꯨꯡ ꯑꯦꯛꯁ ꯒ꯭ꯔꯦꯁꯤꯌꯥ ꯄꯤꯔꯒꯅꯤ ꯍꯥꯏꯔꯒ ꯂꯣꯏꯁꯤꯟꯕ ꯌꯥꯒꯗ꯭ꯔꯥ? ꯀꯣꯡꯒ꯭ꯔꯦꯁ꯫ ꯃꯅꯤꯄꯨꯔꯗ ꯊꯣꯛꯂꯤꯕ ꯃꯤꯁꯤ ꯃꯤꯅꯥꯒꯤ ꯊꯧꯗꯣꯛꯁꯤꯡ ꯑꯁꯤ NIAꯗ ꯈꯨꯠꯁꯤꯟꯅꯗꯨꯅ ꯊꯤꯖꯤꯜꯂꯒꯅꯤ ꯑꯃꯁꯨꯡ ꯑꯦꯛꯁ ꯒ꯭ꯔꯦꯁꯤꯌꯥ ꯄꯤꯔꯒꯅꯤ ꯍꯥꯏꯔꯒ ꯂꯣꯏꯁꯤꯟꯕ ꯌꯥꯒꯗ꯭ꯔꯥ ꯍꯥꯏꯅ ꯀꯣꯡꯒ꯭ꯔꯦꯁꯀꯤ ꯋꯥꯉꯥꯡꯂꯣꯏ ꯗꯥꯛꯇꯔ KH ꯔꯇꯟꯀꯨꯃꯥꯔꯅ ꯄꯥꯎꯃꯤꯁꯤꯡꯗ ꯐꯣꯡꯗꯣꯛꯈ꯭ꯔꯦ꯫ ꯉꯁꯤ ꯀꯣꯡꯒ꯭ꯔꯦꯁ ꯚꯕꯟꯗ ꯄꯥꯡꯊꯣꯛꯄ ꯄꯥꯎꯒꯤ ꯃꯤꯐꯝꯗ ꯃꯍꯥꯛꯅ ꯋꯥ ꯑꯁꯤ ꯍꯪꯂꯗꯨꯅ ꯍꯥꯏ, ꯁ꯭ꯇꯦꯠ ꯑꯁꯤꯒꯤ ꯇꯝꯄꯥꯛꯀꯤ ꯂꯝꯗ ꯃꯤꯌꯥꯝꯅ ꯄꯤꯁ ꯔꯦꯂꯤ ꯐꯥꯎꯕ ꯆꯠꯄ ꯌꯥꯗ꯭ꯔꯦ, ꯑꯗꯨꯒ ꯆꯤꯡꯒꯤ ꯂꯝꯗꯅ ꯁ꯭ꯇꯦꯠ ꯇꯦꯔꯣꯔꯤꯖꯝ ꯆꯠꯊꯔꯕ ꯐꯥꯎꯕꯗ ꯂꯩꯉꯥꯛ ꯑꯁꯤꯅ ꯀꯔꯤꯁꯨ ꯇꯧꯕ ꯉꯝꯗ꯭ꯔꯦ ꯍꯥꯏꯅ ꯃꯔꯥꯜ ꯁꯤꯈꯤ꯫ ꯃꯅꯤꯄꯨꯔꯗ ꯉꯁꯤ ꯆꯍꯤ 3ꯂꯣꯝ ꯇꯪꯗꯨ ꯂꯩꯇꯥꯗꯕ ꯐꯤꯕꯝ ꯑꯃ ꯂꯩꯔꯛꯂꯤꯕ ꯑꯁꯤꯅ ꯃꯤꯌꯥꯝꯕꯨ ꯈꯝ ꯊꯦꯡꯅ ꯑꯋꯥꯕ ꯃꯥꯌꯣꯛꯅꯍꯜꯂꯤ꯫ BJPꯒꯤ MLA ꯃꯤꯅꯤꯁꯇꯔꯁꯤꯡꯒꯤ ꯃꯔꯛꯇꯒꯤ ꯑꯩꯈꯣꯏꯗꯤ ꯆꯤꯡꯗ ꯆꯠꯂꯤ, ꯃꯤꯌꯥꯝꯅ ꯀꯤꯗꯨꯅ ꯆꯠꯆꯗꯕꯅꯤ ꯍꯥꯏꯕ ꯋꯥꯐꯝ ꯑꯁꯤꯗꯤ ꯃꯄꯨꯡ ꯐꯥꯗꯕ ꯑꯉꯥꯡ ꯃꯆꯥꯒꯤ ꯋꯥꯉꯥꯡꯅꯤ ꯍꯥꯏꯅꯁꯨ ꯃꯔꯥꯜ ꯁꯤꯈꯤ꯫ ꯍꯧꯖꯤꯛ ꯃꯈꯥ ꯇꯥꯕ ꯃꯔꯨꯑꯣꯏꯕ ꯄꯥꯎꯁꯤꯡ ꯄꯤꯖꯔꯤ꯫ ꯈꯣꯡꯖꯪꯂꯣꯏꯁꯤꯡꯅ ꯃꯤꯌꯥꯝꯒꯤ ꯂꯟ-ꯊꯨꯝ ꯌꯩꯈꯥꯏ ꯊꯨꯒꯥꯏꯕꯤꯒꯅꯨ, ꯄꯨꯂꯤꯁ꯫ ꯇ꯭ꯔꯣꯡꯂꯥꯎꯕꯤ ꯊꯧꯗꯣꯛꯄꯨ ꯌꯥꯅꯤꯡꯗꯕ ꯐꯣꯡꯗꯣꯛꯇꯨꯅ ꯏꯝꯐꯥꯜ ꯑꯦꯔꯤꯌꯥꯗ ꯆꯠꯊꯔꯛꯂꯤꯕ ꯔꯦꯂꯤꯗ ꯑꯁꯣꯏ ꯑꯉꯥꯝ ꯊꯣꯛꯇꯅꯕ ꯈꯣꯡꯖꯪ ꯍꯧꯔꯛꯄꯗꯒꯤ ꯂꯝꯊꯨꯡꯐꯝ ꯐꯥꯎꯕꯗ ꯄꯨꯂꯤꯁ ꯑꯃꯗꯤ ꯁꯦꯟꯇ꯭ꯔꯦꯜ ꯐꯣꯔꯁꯁꯤꯡꯅ ꯉꯥꯛ ꯁꯦꯟꯗꯨꯅ ꯂꯥꯛꯄꯒꯨꯝ ꯇꯤꯗꯤꯝ ꯂꯝꯕꯤꯗ ꯆꯠꯈꯤꯕ ꯔꯦꯂꯤꯗꯁꯨ ꯂꯝꯊꯨꯡꯐꯝ ꯌꯧꯔꯕ ꯃꯇꯨꯡꯗ ꯆꯠꯂꯤꯕ ꯀꯥꯡꯕꯨꯒꯤ ꯃꯔꯛꯇꯒꯤ ꯚꯥꯏꯑꯣꯂꯦꯟꯁ ꯆꯠꯊꯔꯛꯇꯨꯅ ꯅꯥꯎꯔꯤ ꯄꯨꯕ, ꯌꯣꯠ ꯃꯀꯛꯅ ꯅꯥꯎꯔꯤ ꯃꯔꯨ ꯑꯣꯏꯕꯅꯆꯤꯡꯕ ꯌꯥꯎꯔꯛꯂꯤꯕꯁꯤ ꯈꯣꯡꯖꯪꯒꯤ ꯃꯥꯏꯈꯨꯝ ꯎꯞꯂꯒ ꯆꯠꯊꯔꯕꯗꯤ ꯇꯧꯍꯟꯅꯤꯡꯗꯦ ꯍꯥꯏꯕ ꯏꯝꯐꯥꯜ ꯋꯦꯁꯀꯤ SP KSH ꯁꯤꯕꯀꯥꯟꯇꯅ ꯐꯣꯡꯗꯣꯛꯈ꯭ꯔꯦ꯫ ꯉꯁꯤ ꯃꯍꯥꯛꯀꯤ ꯀꯟꯐꯔꯦꯟꯁ ꯍꯣꯜꯗ ꯄꯥꯡꯊꯣꯛꯄ ꯄꯥꯎꯒꯤ ꯃꯤꯐꯝꯗ ꯋꯥꯐꯝ ꯑꯁꯤ ꯐꯣꯡꯗꯣꯛꯂꯗꯨꯅ ꯃꯍꯥꯛꯅ ꯍꯥꯏ, ꯍꯧꯈꯤꯕ ꯅꯨꯃꯤꯠ ꯈꯔꯅꯤꯁꯤꯗ ꯊꯣꯛꯍꯟꯅꯤꯡꯗꯕ ꯊꯧꯗꯣꯛꯁꯤꯡ ꯊꯣꯔꯛꯄꯒ ꯃꯔꯤ ꯂꯩꯅꯅ ꯃꯤꯌꯥꯝꯅ ꯈꯣꯡꯖꯪ ꯆꯪꯁꯤꯟꯅꯔꯛꯂꯤ꯫ ꯂꯥꯏꯕꯛ ꯊꯤꯕꯗꯤ ꯈꯣꯡꯖꯪꯁꯤꯡꯗ ꯁꯔꯨꯛ ꯌꯥꯕ ꯈꯣꯡꯖꯪꯂꯣꯏꯁꯤꯡꯒꯤ ꯃꯔꯛꯇ ꯋꯥꯈꯜ ꯇꯥꯅꯗꯕꯗꯒꯤ ꯁꯦꯀ꯭ꯌꯨꯔꯤꯇꯤ ꯄꯥꯔꯁꯣꯅꯦꯜꯁꯤꯡꯗ ꯅꯥꯎꯔꯤꯅ ꯀꯥꯞꯁꯤꯜꯂꯛꯄꯅꯆꯤꯡꯕ ꯊꯧꯑꯣꯡꯁꯤꯡ ꯆꯠꯊꯔꯛꯈꯤ꯫ ꯈꯣꯡꯖꯪꯂꯣꯏꯁꯤꯡꯗ ꯌꯣꯠ ꯀꯛꯂꯒ ꯅꯥꯎꯔꯤ ꯃꯔꯨ ꯑꯣꯏꯅ ꯁꯤꯖꯤꯟꯅꯔꯛꯄ ꯑꯃꯗꯤ ꯄꯦꯇ꯭ꯔꯣꯜ ꯕꯣꯝꯅꯆꯤꯡꯕ ꯌꯦꯟꯕ ꯊꯦꯡꯅꯕꯗ ꯄꯤꯁ ꯔꯦꯂꯤ ꯊꯨꯒꯥꯏꯕ ꯑꯃꯗꯤ ꯏꯔꯥꯡ ꯆꯥꯎꯊꯣꯛꯍꯟꯕ ꯄꯥꯝꯕ ꯃꯤꯑꯣꯏ ꯈꯔ ꯌꯥꯎꯔꯦ ꯍꯥꯏꯅ ꯐꯣꯡꯗꯣꯛꯂꯗꯨꯅ ꯇ꯭ꯔꯥꯐꯤꯛ ꯑꯥꯏꯂꯦꯟꯒꯤ ꯄꯣꯠ ꯆꯩ ꯊꯨꯒꯥꯏꯕ ꯌꯥꯎꯔꯦ꯫ ꯑꯗꯨꯕꯨ ꯁꯦꯀ꯭ꯌꯨꯔꯤꯇꯤꯒꯤ ꯃꯥꯏꯀꯩꯗꯒꯤꯗꯤ ꯌꯥꯔꯤꯕ ꯃꯈꯩ ꯏꯪ ꯇꯞꯄ, ꯑꯁꯣꯛ ꯑꯄꯟ ꯌꯥꯎꯗꯅꯕ ꯌꯥꯔꯤꯕ ꯃꯈꯩ ꯆꯦꯛꯁꯤꯟꯅ ꯍꯣꯠꯅꯗꯨꯅ ꯂꯥꯛꯂꯤꯕꯅꯤ꯫ ꯑꯗꯨꯕꯨ ꯇꯉꯥꯏ ꯐꯗꯅ ꯈꯣꯡꯖꯪ ꯆꯪꯁꯤꯜꯂꯤꯕ ꯀꯥꯡꯂꯨꯞ ꯑꯃꯗꯤ ꯉꯥꯛ ꯁꯦꯜꯂꯤꯕ ꯁꯦꯀ꯭ꯌꯨꯔꯤꯇꯤ ꯐꯣꯔꯁꯀꯤ ꯀꯥꯡꯕꯨ ꯑꯅꯤꯒꯤ ꯃꯔꯛꯇ ꯊꯣꯛꯍꯟꯅꯤꯡꯗꯕ ꯑꯃꯗꯤ ꯄꯥꯝꯗꯕ ꯊꯧꯗꯣꯛ ꯀꯌꯥ ꯍꯦꯛ ꯍꯦꯛ ꯊꯣꯛꯏ꯫ ꯃꯁꯤ ꯈꯣꯡꯖꯪ ꯆꯪꯁꯤꯜꯂꯤꯕꯁꯤꯡꯅ ꯆꯪꯁꯤꯜꯂꯛꯄ ꯈꯣꯡꯖꯪꯒꯤ ꯏꯔꯥꯡ ꯀꯌꯥ ꯂꯥꯛꯁꯤꯟꯅꯕ ꯍꯣꯠꯅꯕꯗ ꯊꯣꯛꯂꯛꯄꯅꯤ꯫ ꯃꯤꯌꯥꯝ ꯂꯥꯛꯁꯤꯟꯅꯕ ꯍꯣꯠꯅꯕꯗ ꯁꯦꯀ꯭ꯌꯨꯔꯤꯇꯤ ꯐꯣꯔꯁꯀꯤ ꯃꯥꯏꯀꯩꯗꯒꯤ ꯇꯤꯌꯥꯔ ꯒ꯭ꯌꯥꯁ ꯑꯃꯗꯤ ꯁ꯭ꯃꯣꯛ ꯕꯣꯝꯅꯆꯤꯡꯕ ꯀꯥꯞꯄꯁꯨ ꯑꯗꯨꯃꯛ ꯌꯥꯎꯔꯤ꯫ ꯃꯁꯤ ꯐꯅ ꯑꯣꯏꯗꯨꯅꯁꯨ ꯁꯦꯀ꯭ꯌꯨꯔꯤꯇꯤꯁꯤꯡꯒꯤ ꯃꯥꯏꯀꯩꯗꯒꯤ ꯌꯥꯔꯤꯕ ꯃꯈꯩ ꯈꯣꯡꯖꯪꯂꯣꯏꯁꯤꯡ ꯁꯣꯛꯇꯅꯕ ꯍꯣꯠꯅꯈꯤꯕ ꯉꯥꯛꯇꯅꯤ꯫ ꯍꯧꯖꯤꯛ ꯁ꯭ꯇꯦꯠꯁꯤꯗ ꯊꯣꯛꯂꯤꯕ ꯇꯣꯉꯥꯟ ꯇꯣꯉꯥꯟꯕ ꯄꯥꯝꯗꯕ ꯊꯧꯗꯣꯛꯁꯤꯡꯒ ꯃꯔꯤ ꯂꯩꯅꯅ ꯄꯦꯟꯗ꯭ꯔꯕ ꯃꯤꯌꯥꯝꯅ ꯆꯪꯁꯤꯜꯂꯤꯕ ꯈꯣꯡꯖꯪꯁꯤꯡꯁꯤ ꯏꯪꯅ ꯆꯤꯛꯅ ꯗꯦꯃꯣꯀ꯭ꯔꯦꯇꯤꯛ ꯑꯣꯏꯕ ꯃꯑꯣꯡꯗ ꯄꯨꯛꯅꯤꯡ ꯐꯥꯊꯕꯒ ꯂꯣꯏꯅꯅ ꯆꯪꯁꯤꯟꯕꯤꯅꯕꯁꯨ SPꯅ ꯃꯈꯥ ꯇꯥꯅ ꯂꯩꯕꯥꯛ ꯃꯤꯌꯥꯝ ꯑꯃꯗꯤ ꯁꯤꯜꯂꯤ ꯂꯥꯡꯂꯤꯕꯁꯤꯡꯒꯤ ꯃꯐꯝꯗ ꯑꯄꯤꯜ ꯇꯧꯈꯤ꯫ ꯃꯔꯛꯁꯤꯗ ꯃꯤꯑꯣꯏ ꯈꯔꯅ ꯑꯇꯝꯅꯅ ꯏꯔꯥꯡ ꯊꯣꯛꯅꯕ ꯍꯥꯏꯗꯨꯅ ꯁꯦꯀ꯭ꯌꯨꯔꯤꯇꯤꯁꯤꯡ ꯇꯝꯅ ꯅꯥꯎꯔꯤ ꯀꯥꯞꯁꯤꯟꯕ, ꯅꯨꯡ ꯂꯪꯁꯤꯟꯕꯅꯆꯤꯡꯕ ꯌꯥꯎꯔꯛꯂꯤ꯫ ꯃꯁꯤꯒꯤꯗꯃꯛ ꯁꯦꯀ꯭ꯌꯨꯔꯤꯇꯤꯅ ꯅꯥꯎꯔꯤ ꯑꯃꯗꯤ ꯃꯔꯨ ꯌꯣꯟꯕ ꯊꯦꯡꯅꯔꯦ ꯍꯥꯏꯅꯁꯨ ꯅꯨꯡꯉꯥꯏꯇꯕ ꯐꯣꯡꯗꯣꯛꯈꯤ꯫ ꯉꯁꯤ ꯑꯦꯄ꯭ꯔꯤꯜ ꯇꯥꯡ 20, 2026ꯀꯤ ꯑꯣꯏꯕ ꯏꯝꯐꯥꯜ ꯋꯦꯁ, ꯊꯧꯕꯥꯜ ꯑꯃꯁꯨꯡ ꯀꯛꯆꯤꯡ ꯗꯤꯁꯇ꯭ꯔꯤꯛꯇ ꯑꯌꯨꯛ ꯄꯨꯡ 5ꯗꯒꯤ ꯅꯨꯡꯊꯤꯜ ꯄꯨꯡ 5 ꯐꯥꯎꯕ ꯀꯔꯐ꯭ꯌꯨꯒꯤ ꯑꯊꯤꯡꯕ ꯀꯣꯝꯊꯣꯛꯀꯅꯤ꯫ ꯑꯗꯨꯒ ꯕꯤꯁꯅꯨꯄꯨꯔ ꯗꯤꯁꯇ꯭ꯔꯤꯛꯇꯅ ꯑꯌꯨꯛ ꯄꯨꯡ 5ꯗꯒꯤ ꯑꯌꯨꯛ ꯄꯨꯡ 10 ꯐꯥꯎꯕ ꯀꯣꯝꯊꯣꯛꯀꯅꯤ ꯍꯥꯏꯅ ꯗꯤꯁꯇ꯭ꯔꯤꯛ ꯃꯔꯤꯁꯤꯒꯤ ꯗꯤꯁꯇ꯭ꯔꯤꯛ ꯃꯦꯖꯤꯁꯇ꯭ꯔꯦꯠꯁꯤꯡꯅ ꯊꯣꯔꯛꯄ ꯑꯣꯔꯗꯔꯁꯤꯡꯅ ꯐꯣꯡꯗꯣꯔꯛꯂꯤ꯫ ꯑꯥꯂꯨ ꯒꯥꯂꯤꯗ ꯂꯩꯔꯝꯕ ꯃꯤꯑꯣꯏ ꯑꯃ ꯁꯤꯔꯦ꯫ ꯁꯤꯇꯤ PSꯀꯤ ꯆꯦꯔꯣꯜ ꯑꯃꯗ ꯉꯔꯥꯡ ꯅꯨꯡꯊꯤꯜ ꯄꯨꯡ 5ꯒ ꯃꯤꯅꯤꯠ 50ꯔꯣꯝ ꯇꯥꯔꯛꯄꯗ ꯐꯪꯕ ꯄꯥꯎꯒꯤ ꯃꯇꯨꯡ ꯏꯟꯅ, ꯃꯁꯥꯒꯤ ꯆꯍꯤ 35ꯔꯣꯝ ꯁꯨꯔꯒꯗꯕ ꯃꯤꯑꯣꯏ ꯑꯃ ꯊꯪꯒꯥꯜ ꯀꯩꯊꯦꯜꯒꯤ ꯕꯣꯔꯥ ꯒꯥꯂꯤꯗ ꯋꯥꯈꯜ ꯃꯥꯡꯗꯨꯅ ꯂꯩꯔꯝꯂꯦ ꯍꯥꯏꯔꯤ꯫ ꯃꯍꯥꯛꯄꯨ ꯔꯤꯝꯁꯇ ꯂꯥꯏꯀꯠꯅꯅꯕ ꯄꯨꯈꯠꯂꯨꯕꯗ ꯗꯣꯛꯇꯔꯅ ꯁꯤꯔꯒ ꯄꯨꯔꯛꯂꯦ ꯍꯥꯏꯅ ꯈꯪꯍꯜꯂꯛꯈꯤ꯫ ꯊꯧꯗꯣꯛ ꯑꯁꯤꯒꯤ ꯃꯇꯥꯡꯗ UD case ꯑꯃ ꯂꯧꯈꯠꯇꯨꯅ ꯊꯤꯖꯤꯟꯕ ꯍꯧꯔꯦ꯫ ꯃꯤꯑꯣꯏ ꯑꯁꯤ ꯐꯨꯠ 5ꯒ ꯏꯟꯆꯤ 4 ꯋꯥꯡꯏ, ꯃꯃꯥꯏ ꯀꯣꯏꯗꯥꯅꯩ, ꯃꯁꯥ ꯄꯥꯏ, ꯀꯨꯂꯩ ꯀꯨꯆꯨꯅꯤ꯫ ꯑꯣꯂꯤꯚ ꯒ꯭ꯔꯤꯟꯒꯤ ꯇꯤ-ꯁꯔꯠ ꯑꯃ ꯑꯃꯁꯨꯡ ꯈꯥꯒꯤ ꯃꯆꯨꯒꯤ ꯀꯥꯔꯒꯣ ꯈꯣꯡꯒ꯭ꯔꯥꯎ ꯑꯃ ꯁꯦꯠꯂꯝꯃꯤ ꯍꯥꯏꯔꯤ꯫ ꯏꯝꯐꯥꯜ ꯃꯣꯔꯦ ꯂꯝꯕꯤ ꯕꯟ ꯇꯧꯔꯔꯣꯏ꯫ ꯇꯦꯡꯅꯧꯄꯜ ꯗꯤꯁꯇ꯭ꯔꯤꯛꯀꯤ ꯃꯆꯤ ꯕ꯭ꯂꯣꯛꯀꯤ ꯈꯦꯕꯨꯡꯗ ꯂꯩꯕ ꯗꯤꯁꯇ꯭ꯔꯤꯛ ꯗꯤꯕꯂꯞꯃꯦꯟ ꯀꯣꯑꯣꯔꯗꯤꯅꯦꯁꯟ ꯀꯃꯤꯇꯤꯅ ꯇꯣꯉꯥꯟ ꯇꯣꯉꯥꯟꯕ ꯗꯤꯃꯥꯟꯁꯤꯡ ꯇꯥꯟꯁꯤꯜꯂꯗꯨꯅ ꯏꯝꯐꯥꯜ ꯃꯣꯔꯦ ꯂꯝꯕꯤ ꯄꯔꯤꯡꯗ ꯃꯇꯝ ꯀꯛꯇꯅ ꯕꯟ ꯈꯣꯡꯖꯪ ꯆꯪꯁꯤꯟꯒꯅꯤ ꯍꯥꯏꯅ ꯊꯧꯔꯥꯡ ꯇꯧꯔꯝꯕꯗꯨ ꯉꯔꯥꯡ ꯆꯤꯐ ꯃꯤꯅꯤꯁꯇꯔꯒ ꯎꯅꯗꯨꯅ ꯄꯥꯡꯊꯣꯛꯈꯤꯕ ꯃꯤꯐꯝꯗ ꯗꯤꯃꯥꯟꯁꯤꯡ ꯑꯁꯤ ꯊꯕꯛꯇ ꯑꯣꯟꯊꯣꯛꯂꯒꯅꯤ ꯍꯥꯏꯕꯒꯤ ꯊꯥꯖꯕ ꯄꯤꯔꯛꯈꯤꯕꯒ ꯂꯣꯏꯅꯅ ꯗꯤꯄꯨꯇꯤ ꯆꯤꯐ ꯃꯤꯅꯤꯁꯇꯔ ꯂꯣꯁꯤ ꯗꯤꯈꯣꯅꯁꯨ ꯊꯥꯖꯕ ꯄꯤꯔꯛꯄꯗꯒꯤ ꯍꯌꯦꯡꯗꯒꯤ ꯍꯧꯔꯗꯨꯅ ꯕꯟꯒꯤ ꯈꯣꯡꯖꯪ ꯃꯇꯝ ꯀꯛꯇꯅ ꯁꯁꯄꯦꯟ ꯇꯧꯔꯦ ꯍꯥꯏꯔꯤ꯫ ꯀꯔꯤꯒꯨꯝꯕ ꯂꯩꯉꯥꯛꯀꯤ ꯃꯥꯏꯀꯩꯗꯒꯤ ꯄꯤꯔꯛꯂꯤꯕ ꯊꯥꯖꯕꯁꯤꯡ ꯑꯁꯤ ꯑꯀꯛꯅꯕ ꯃꯇꯝꯒꯤ ꯃꯅꯨꯡꯗ ꯊꯕꯛꯇ ꯑꯣꯟꯊꯣꯔꯛꯇ꯭ꯔꯕꯗꯤ ꯀꯃꯤꯇꯤ ꯑꯁꯤꯅ ꯂꯝꯕꯤ ꯄꯔꯤꯡ ꯑꯁꯤꯗ ꯇꯣꯇꯦꯜ ꯁꯠꯗꯥꯎꯟꯒꯤ ꯈꯣꯡꯖꯪ ꯆꯪꯁꯤꯜꯂꯛꯄꯒꯤ ꯇꯉꯥꯏ ꯐꯗꯕ ꯂꯥꯛꯀꯅꯤ ꯍꯥꯏꯔꯤ꯫ ꯁꯤꯅꯥ ꯀꯩꯊꯦꯜꯗ ꯀꯨꯀꯤ ꯇꯦꯔꯣꯔꯤꯁꯁꯤꯡꯒ ꯑꯥꯔꯃꯤꯒ ꯈꯨꯠ ꯊꯣꯛꯅꯈ꯭ꯔꯦ꯫ ꯉꯁꯤ ꯅꯨꯃꯤꯗꯥꯡ ꯋꯥꯏꯔꯝ ꯄꯨꯡ 6:30ꯔꯣꯝ ꯇꯥꯔꯛꯄꯗ ꯂꯤꯇꯥꯟ ꯄꯨꯂꯤꯁꯅ ꯀꯣꯜꯂꯤꯕ ꯁꯤꯅꯥ ꯀꯩꯊꯦꯜ ꯈꯨꯜꯗ ꯀꯨꯀꯤ ꯇꯦꯔꯣꯔꯤꯁꯁꯤꯡꯅ ꯈꯨꯜ ꯑꯁꯤꯒꯤ ꯃꯤꯆꯝꯁꯤꯡ ꯇꯝꯅ ꯅꯣꯡꯃꯩ ꯑꯃꯗꯤ ꯕꯣꯝ ꯀꯥꯞꯁꯤꯟꯕ ꯍꯧꯔꯛꯄꯗꯒꯤ ꯈꯨꯜ ꯑꯁꯤꯕꯨ ꯉꯥꯛ ꯁꯦꯜꯂꯛꯂꯤꯕ ꯃꯔꯤ ꯃꯍꯥ ꯔꯦꯖꯤꯃꯦꯟꯠꯀꯤ ꯄꯥꯔꯁꯟꯁꯤꯡꯅꯁꯨ ꯅꯣꯡꯃꯩ ꯑꯃꯗꯤ ꯕꯣꯝ ꯀꯥꯞꯇꯨꯅ ꯅꯥꯀꯜ ꯑꯅꯤꯒꯤ ꯃꯔꯛꯇ ꯈꯨꯠ ꯊꯣꯛꯅꯈ꯭ꯔꯦ ꯍꯥꯏꯔꯤ꯫ ꯉꯁꯤ ꯅꯨꯃꯤꯗꯥꯡ ꯄꯨꯡ 11 ꯇꯥꯔꯝꯗꯥꯏ ꯐꯥꯎꯕꯗ ꯐꯪꯕ ꯔꯤꯄꯣꯔꯠꯀꯤ ꯃꯇꯨꯡ ꯏꯟꯅꯗꯤ, ꯊꯧꯗꯣꯛ ꯑꯁꯤꯗ ꯅꯥꯀꯜ ꯑꯅꯤꯒꯤ ꯃꯔꯛꯇ ꯑꯁꯣꯛ ꯑꯄꯟ ꯌꯥꯎꯈꯤꯗꯦ ꯍꯥꯏꯔꯤ꯫ ꯑꯃꯔꯣꯝꯗ, ꯉꯔꯥꯡ ꯏꯝꯐꯥꯜ ꯎꯈ꯭ꯔꯨꯜ ꯂꯝꯕꯤꯒꯤ ꯇꯤ.ꯑꯦꯝ. ꯀꯥꯁꯣꯡ ꯈꯨꯜꯒꯤ ꯃꯐꯝ ꯑꯃꯗ ꯏꯝꯐꯥꯜꯗꯒꯤ ꯎꯈ꯭ꯔꯨꯜ ꯇꯝꯅ ꯂꯥꯛꯄ ꯒꯥꯔꯤꯁꯤꯡꯗ ꯀꯨꯀꯤ ꯇꯦꯔꯣꯔꯤꯁꯠꯁꯤꯡꯅ ꯅꯣꯡꯃꯩꯅ ꯀꯥꯞꯁꯤꯟꯗꯨꯅ ꯃꯤꯆꯝ ꯑꯅꯤ ꯍꯥꯠꯈꯤꯕ ꯊꯧꯗꯣꯛ ꯊꯣꯛꯈ꯭ꯔꯕ ꯃꯇꯨꯡꯗ, ꯉꯁꯤ ꯂꯤꯇꯥꯟ ꯄꯤ.ꯑꯦꯁ.ꯅ ꯀꯣꯜꯂꯤꯕ ꯌꯥꯎꯂꯦꯟ ꯑꯃꯁꯨꯡ ꯃꯣꯡꯀꯣꯠ ꯆꯦꯄꯨ ꯍꯤꯜ ꯔꯦꯟꯖꯇ ꯊꯤ ꯍꯨꯝꯕꯒꯤ ꯊꯕꯛ ꯆꯠꯊꯕꯗ ꯌꯥꯎꯂꯦꯟꯗ ꯕꯪꯀꯔ ꯑꯃ ꯑꯃꯁꯨꯡ ꯄꯥꯂꯦꯌꯥꯎꯗ ꯕꯪꯀꯔ ꯑꯅꯤ ꯂꯩꯔꯝꯕꯗꯒꯤ ꯁꯦꯀ꯭ꯌꯨꯔꯤꯇꯤ ꯐꯣꯔꯁꯅ ꯊꯨꯒꯥꯏꯈ꯭ꯔꯦ ꯍꯥꯏꯔꯤ꯫ ꯑꯣꯄꯔꯦꯁꯟ ꯑꯁꯤꯗ ꯁꯦꯀ꯭ꯌꯨꯔꯤꯇꯤ ꯐꯣꯔꯁꯅ ꯀꯥꯞꯊꯣꯛꯈ꯭ꯔꯕ ꯀꯥꯔꯇ꯭ꯔꯤꯖꯀꯤ ꯑꯦꯝꯇꯤ ꯀꯦꯁ 48 ꯑꯃꯁꯨꯡ ꯀꯥꯞꯄ ꯌꯥꯔꯤꯕ ꯃꯔꯨ ꯑꯅꯤ ꯔꯤꯀꯣꯚꯔ ꯇꯧꯔꯛꯈꯤ ꯍꯥꯏꯔꯤ꯫ ꯁꯒꯣꯜꯕꯟ ꯂꯝꯕꯤꯒꯤ ꯔꯦꯂꯤꯗ ꯚꯥꯏꯑꯣꯂꯦꯟꯁ ꯆꯠꯊꯔꯛꯄꯒ ꯃꯔꯤ ꯂꯩꯅꯅ ꯃꯤꯑꯣꯏ 21 ꯐꯥꯔꯦ, ꯄꯨꯂꯤꯁ꯫ ꯄꯨꯂꯤꯁ ꯀꯟꯇ꯭ꯔꯣꯜ ꯔꯨꯝꯅ ꯉꯁꯤ ꯅꯨꯃꯤꯗꯥꯡ ꯊꯣꯔꯛꯄ ꯆꯦꯔꯣꯜ ꯑꯃꯗ ꯉꯔꯥꯡ ꯇꯣꯉꯥꯟ ꯇꯣꯉꯥꯟꯕ ꯁꯤ.ꯑꯦꯁ.ꯑꯣ.ꯁꯤꯡꯅ ꯄꯥꯠꯁꯣꯏꯗꯒꯤ ꯁꯒꯣꯜꯕꯟ ꯐꯥꯎꯕꯒꯤ ꯃꯔꯛꯇ ꯂꯩꯔꯤꯕ ꯏꯝꯐꯥꯜ ꯖꯤꯔꯤꯕꯥꯝ ꯂꯝꯕꯤꯗ ꯃꯩꯔꯥꯒꯤ ꯔꯦꯂꯤ ꯆꯠꯈꯤ꯫ ꯔꯦꯂꯤ ꯑꯁꯤꯒꯤ ꯃꯅꯨꯡꯗ ꯃꯤꯌꯥꯝꯅ ꯅꯨꯡꯅ ꯊꯥꯕ, ꯄꯦꯇ꯭ꯔꯣꯜ ꯕꯣꯝꯁꯤꯡ ꯂꯪꯕ, ꯅꯥꯎꯔꯤ ꯁꯤꯖꯤꯟꯅꯕ, ꯄꯨꯂꯤꯁ ꯄꯥꯔꯁꯣꯅꯦꯜꯁꯤꯡꯗ ꯅꯨꯡꯅ ꯊꯥꯕꯅꯆꯤꯡꯕ ꯆꯠꯊꯔꯛꯄꯗꯒꯤ ꯑꯁꯣꯛ ꯑꯄꯟ ꯌꯥꯎꯈꯤ꯫ ꯊꯧꯗꯣꯛ ꯑꯁꯤꯒꯤ ꯃꯅꯨꯡ ꯆꯟꯅ ꯁꯦꯀ꯭ꯌꯨꯔꯤꯇꯤ ꯐꯣꯔꯁꯀꯤ ꯒꯥꯔꯤꯁꯤꯡ ꯑꯃꯥꯡ ꯑꯇꯥ ꯊꯣꯛꯈꯤ꯫ 232 ꯁꯤ.ꯑꯥꯔ.ꯄꯤ.ꯑꯦꯐ.ꯀꯤ ꯄꯥꯔꯁꯣꯅꯦꯜ ꯑꯍꯨꯝ ꯐꯤꯕꯝ ꯂꯨꯅ ꯁꯣꯛꯈꯤ꯫ ꯇꯨꯡꯗ ꯃꯤꯌꯥꯝ ꯑꯗꯨꯕꯨ ꯇꯪꯈꯥꯏꯗꯨꯅ ꯂꯥꯛꯁꯤꯟꯕ ꯉꯝꯈꯤ ꯍꯥꯏꯕꯒ ꯂꯣꯏꯅꯅ ꯊꯧꯗꯣꯛ ꯑꯁꯤꯒ ꯃꯔꯤ ꯂꯩꯅꯅ ꯄꯨꯂꯤꯁꯅ ꯃꯤꯑꯣꯏ 21 ꯐꯥꯔꯦ ꯍꯥꯏꯔꯤ꯫ ꯍꯧꯖꯤꯛ ꯃꯈꯥ ꯇꯥꯕ ꯃꯔꯨꯑꯣꯏꯕ ꯄꯥꯎꯁꯤꯡ ꯄꯤꯖꯔꯤ꯫ ꯀ꯭ꯂꯥꯁ 11 ꯑꯃꯗꯤ ꯑꯟꯗꯔ ꯒ꯭ꯔꯦꯖꯨꯋꯦꯠꯀꯤ ꯑꯦꯗꯃꯤꯁꯟꯗ ꯃꯥꯔꯛ ꯋꯥꯡꯕ ꯃꯍꯩꯔꯣꯏꯁꯤꯡ ꯈꯛꯇꯃꯛ ꯂꯧꯒꯅꯤ ꯍꯥꯏꯕꯒꯤ ꯋꯥꯈꯜ ꯊꯥꯗꯣꯛꯄꯤꯌꯨ, ꯀꯦ.ꯑꯦꯁ.ꯑꯦ꯫ ꯀ꯭ꯂꯥꯁ 11 ꯑꯃꯗꯤ ꯑꯟꯗꯔ ꯒ꯭ꯔꯦꯖꯨꯋꯦꯠꯇ ꯅꯧꯅ ꯑꯦꯗꯃꯤꯁꯟ ꯇꯧꯅꯕ ꯃꯥꯔꯛ ꯋꯥꯡꯕ ꯃꯍꯩꯔꯣꯏꯁꯤꯡ ꯈꯛꯇꯃꯛ ꯂꯧꯒꯅꯤ ꯍꯥꯏꯕꯒꯤ ꯋꯥꯈꯜ ꯊꯥꯗꯣꯛꯄꯤꯌꯨ꯫ ꯂꯣꯏꯅꯅ ꯀꯝꯄꯥꯔꯠꯃꯦꯟꯇꯦꯜ ꯑꯃꯗꯤ ꯏꯝꯄ꯭ꯔꯨꯚꯃꯦꯟꯠ ꯂꯥꯛꯄ ꯃꯍꯩꯔꯣꯏꯁꯤꯡꯒꯤꯁꯨ ꯁꯤꯠ ꯈꯥꯛꯀꯗꯕꯅꯤ ꯍꯥꯏꯅ ꯀꯪꯂꯩꯄꯥꯛ ꯁ꯭ꯇꯨꯗꯦꯟꯠꯁ ꯑꯦꯁꯣꯁꯤꯌꯦꯁꯟ, ꯀꯦ.ꯑꯦꯁ.ꯑꯦ., ꯍꯦꯗ ꯑꯣꯐꯤꯁꯀꯤ ꯁꯦꯀ꯭ꯔꯦꯇꯔꯤ ꯍꯩꯆ.ꯑꯥꯔ.ꯗꯤ. ꯁꯤꯅꯥꯝ ꯖꯦꯝꯁꯀꯤ ꯆꯦꯔꯣꯜ ꯑꯃꯅ ꯐꯣꯡꯗꯣꯔꯛꯂꯤ꯫ ꯀꯨꯀꯤꯁꯤꯡꯅ ꯆꯠꯊꯔꯛꯂꯤꯕ ꯊꯧꯑꯣꯡ ꯌꯦꯜꯍꯧꯃꯤ ꯃꯨꯊꯠꯅꯕ ꯂꯥꯂꯣꯡꯅꯤ, ꯑꯟꯗ꯭ꯔꯣꯒꯤ ꯈꯨꯟꯖꯥꯁꯤꯡ꯫ ꯀꯨꯀꯤ ꯅꯥꯔꯀꯣ ꯇꯦꯔꯣꯔꯤꯁꯠꯁꯤꯡꯅ ꯃꯤꯇꯩꯁꯤꯡꯗ ꯑꯃꯨꯛ ꯅꯥꯒꯥ ꯏꯆꯤꯜ ꯏꯅꯥꯎꯁꯤꯡꯗ ꯑꯃꯨꯛ ꯑꯣꯟꯁꯤꯟꯗꯨꯅ ꯃꯤꯍꯥꯠ ꯃꯤꯄꯨꯟ ꯆꯠꯊꯔꯛꯂꯤꯕ ꯊꯧꯑꯣꯡꯁꯤ ꯃꯅꯤꯄꯨꯔ ꯊꯨꯒꯥꯏꯅꯕ ꯑꯃꯗꯤ ꯌꯦꯜꯍꯧꯃꯤꯁꯤꯡ ꯃꯨꯊꯠꯅꯕ ꯂꯥꯂꯣꯡꯅꯤ ꯍꯥꯏꯔꯗꯨꯅ ꯃꯤꯍꯥꯠ ꯃꯤꯄꯨꯟꯗ ꯆꯦꯟꯅꯔꯤꯕꯁꯤꯡ ꯂꯩꯉꯥꯛꯅ ꯑꯊꯨꯕꯗ ꯂꯣꯒꯤ ꯃꯇꯨꯡ ꯏꯟꯅ ꯆꯩꯔꯥꯛ ꯄꯤꯌꯨ ꯍꯥꯏꯅ ꯑꯟꯗ꯭ꯔꯣ ꯈꯨꯜꯒꯤ ꯃꯤꯌꯥꯝꯅ ꯉꯁꯤ ꯋꯥꯀꯠ ꯈꯣꯡꯖꯪ ꯆꯪꯁꯤꯟꯈ꯭ꯔꯦ꯫ ꯇꯣꯇꯦꯜ ꯁꯠꯗꯥꯎꯟꯒꯤ ꯈꯣꯡꯖꯪꯅ ꯃꯤꯌꯥꯝꯒꯤ ꯄꯨꯟꯁꯤꯗ ꯆꯥꯎꯅ ꯆꯩꯊꯦꯡ ꯄꯤꯔꯦ꯫ ꯇ꯭ꯔꯣꯡꯂꯥꯎꯕꯤꯗ ꯊꯥ ꯑꯁꯤꯒꯤ 6 ꯑꯃꯗꯤ 7ꯀꯤ ꯂꯣꯟꯅꯕ ꯑꯍꯤꯡ ꯅꯣꯡꯌꯥꯏ ꯃꯇꯨꯡꯗ ꯌꯨꯝꯗ ꯕꯣꯝ ꯀꯥꯞꯁꯤꯟꯗꯨꯅ ꯃꯃꯥꯒ ꯇꯨꯃꯤꯟꯅꯔꯤꯕ ꯑꯉꯥꯡ ꯑꯅꯤ ꯍꯥꯠꯈꯤꯕ ꯑꯃꯗꯤ ꯃꯃꯥꯕꯨꯅ ꯑꯔꯨꯕ ꯐꯤꯕꯝꯗ ꯁꯣꯟꯈꯤꯕ ꯑꯃꯁꯨꯡ ꯊꯧꯗꯣꯛꯁꯤꯕꯨ ꯌꯥꯅꯤꯡꯗꯕ ꯐꯣꯡꯗꯣꯛꯇꯨꯅ ꯃꯤꯆꯝ ꯃꯤꯌꯥꯝꯅ ꯆꯪꯁꯤꯟꯈꯤꯕ ꯈꯣꯡꯖꯪꯗ CRPFꯅ ꯅꯣꯡꯃꯩ ꯀꯥꯞꯇꯨꯅ ꯃꯤꯁꯤ ꯃꯤꯅꯥ ꯊꯣꯛꯍꯟꯈꯤꯕ ꯊꯧꯗꯣꯛꯁꯤꯒꯤ ꯁꯦꯝꯈꯤꯕ JACꯒ ꯂꯩꯉꯥꯛꯀ ꯍꯟꯖꯤꯟ ꯍꯟꯖꯤꯟ ꯋꯥꯔꯤ ꯁꯥꯟꯅꯔꯕꯁꯨ ꯌꯥꯅꯕ ꯄꯨꯔꯛꯄ ꯉꯝꯗꯕꯗꯒꯤ ꯕꯤꯁꯅꯨꯄꯨꯔ ꯗꯤꯁꯇ꯭ꯔꯤꯛꯀꯤ ꯑꯄꯨꯟꯕ ꯃꯩꯔꯥ ꯄꯥꯏꯕꯤꯅ ꯉꯁꯤꯗꯒꯤ ꯍꯧꯗꯨꯅ ꯊꯥ ꯑꯁꯤꯒꯤ 25 ꯐꯥꯎꯕ ꯆꯪꯁꯤꯟꯒꯗꯕ ꯇꯣꯇꯦꯜ ꯁꯠꯗꯥꯎꯟ ꯈꯣꯡꯖꯪꯅ ꯃꯤꯌꯥꯝꯒꯤ ꯄꯨꯟꯁꯤꯗ ꯆꯥꯎꯅ ꯆꯩꯊꯦꯡ ꯄꯤꯈ꯭ꯔꯦ꯫ ꯇꯣꯇꯦꯜ ꯁꯠꯗꯥꯎꯟꯒꯤ ꯈꯣꯡꯖꯪ ꯑꯁꯤ ꯃꯅꯤꯄꯨꯔꯒꯤ ꯇꯣꯉꯥꯟ ꯇꯣꯉꯥꯟꯕ ꯃꯐꯝꯁꯤꯡꯗꯁꯨ ꯆꯪꯁꯤꯟꯅꯈꯤ꯫ ꯈ꯭ꯋꯥꯏꯔꯝꯕꯟ ꯀꯩꯊꯦꯜ ꯌꯥꯎꯅ ꯂꯝꯗꯝꯁꯤꯒꯤ ꯃꯔꯨꯑꯣꯏꯕ ꯀꯩꯊꯦꯜꯁꯤꯡ ꯊꯣꯡ ꯂꯣꯟꯅꯈꯤ꯫ ꯄꯦꯁꯦꯟꯖꯔ ꯒꯥꯔꯤꯁꯤꯡ ꯆꯦꯟꯅꯈꯤꯗꯦ꯫ ꯅꯣꯡꯃꯒꯤ ꯆꯪꯗꯕ ꯌꯥꯗ꯭ꯔꯕ ꯄꯣꯠꯂꯝꯁꯤꯡ ꯌꯣꯟꯕ ꯗꯨꯀꯥꯟꯁꯤꯡ ꯊꯣꯡ ꯂꯣꯟꯅꯈꯤ꯫ ꯑꯣꯏꯜ ꯄꯝꯞꯁꯤꯡꯁꯨ ꯊꯣꯡ ꯍꯥꯡꯅꯈꯤꯗꯦ꯫ ꯈꯣꯡꯖꯪ ꯑꯁꯤꯅ ꯅꯣꯡꯃꯒꯤ ꯁꯨꯔꯒ ꯍꯤꯡꯅꯕ ꯍꯣꯠꯅꯔꯤꯕ ꯁꯤꯟꯃꯤꯁꯤꯡꯗ ꯑꯆꯧꯕ ꯆꯩꯊꯦꯡ ꯄꯤꯈꯤ꯫ ꯁꯤꯒ ꯂꯣꯏꯅꯅ ꯂꯣꯏꯖꯔꯦ ꯉꯁꯤ ꯐꯣꯡꯕ ꯍꯨꯌꯦꯟ ꯄꯥꯎꯆꯦꯗꯒꯤ ꯈꯣꯝꯖꯤꯟꯖꯕ ꯃꯔꯨꯑꯣꯏꯕ ꯄꯥꯎꯁꯤꯡ꯫ ꯈ꯭ꯋꯥꯏ ꯄꯨꯝꯅꯃꯛꯄꯨ ꯑꯃꯨꯛꯀ ꯍꯟꯅ ꯈꯨꯔꯨꯝꯖꯔꯤ꯫